ꯄꯣꯂꯤꯇꯤꯀꯦꯜꯒꯤ ꯑꯣꯏꯕ ꯇꯪ ꯇꯥꯕ ꯐꯤꯕꯝ ꯑꯃ ꯄꯨꯔꯛꯅꯕ ꯀꯨꯀꯤ-ꯖꯣ ꯀꯥꯎꯟꯁꯤꯜꯒꯤ ꯒꯣꯚꯔꯅꯤꯡ ꯀꯥꯎꯟꯁꯤꯜꯅ ꯂꯥꯛꯂꯤꯕ ꯃꯦ 16ꯇ ꯒꯨꯋꯥꯍꯥꯇꯤꯗ ꯀꯨꯀꯤ-ꯖꯣ MLAꯁꯤꯡ ꯑꯃꯗꯤ ꯁꯁꯄꯦꯟꯁꯟ ꯑꯣꯐ ꯑꯣꯄꯔꯦꯁꯟ ꯁꯣꯗ ꯂꯩꯔꯤꯕ ꯀꯨꯀꯤ ꯂꯥꯜꯍꯧꯂꯨꯞꯁꯤꯡꯒ ꯎꯅꯅꯕ ꯋꯥꯔꯦꯞ ꯂꯧꯈ꯭ꯔꯦ꯫ ꯀꯨꯀꯤ-ꯖꯣ ꯀꯥꯎꯟꯁꯤꯜꯅ ꯁꯣꯗ ꯂꯩꯕ ꯀꯨꯀꯤ ꯂꯥꯜꯍꯧꯂꯨꯞꯁꯤꯡꯒ ꯋꯥꯔꯤ ꯁꯥꯅꯅꯕ ꯁꯤꯜꯂꯤꯕ ꯑꯁꯤꯗ ꯅꯥꯀꯜ ꯑꯃꯔꯣꯝꯗ ꯀꯨꯀꯤ MLAꯁꯤꯡꯅꯁꯨ ꯀꯨꯀꯤ CSOꯁꯤꯡꯒ ꯊꯥ ꯑꯁꯤꯒꯤ ꯇꯥꯡ 19ꯗ ꯋꯥꯔꯤ ꯁꯥꯅꯗꯨꯅ ꯃꯤꯌꯥꯝꯒꯤ ꯂꯩꯉꯥꯛ ꯑꯃ ꯁꯦꯝꯅꯕꯒꯤ ꯃꯇꯥꯡꯗ ꯋꯥꯔꯤ ꯁꯥꯅꯅꯕ ꯁꯦꯝ ꯁꯥꯈ꯭ꯔꯦ꯫ ꯊꯥ ꯑꯁꯤꯒꯤ 20ꯗꯒꯤ 24 ꯐꯥꯎꯕ ꯄꯥꯡꯊꯣꯛꯀꯗꯧꯔꯤꯕ ꯃꯉꯥꯁꯨꯕ ꯁꯤꯔꯨꯏ ꯂꯤꯂꯤ ꯐꯦꯁꯇꯤꯚꯦꯜꯗ ꯃꯩꯇꯩꯁꯤꯡꯅ ꯀꯨꯀꯤꯒꯤ ꯂꯝ ꯐꯥꯎꯔꯒ ꯌꯥꯎꯗꯅꯕ ꯀꯨꯀꯤ-ꯖꯣ ꯚꯤꯂꯦꯖ ꯚꯣꯂꯨꯟꯇꯤꯌꯔ ꯏꯁꯇꯔꯟ ꯖꯣꯟꯅ ꯃꯩꯇꯩꯁꯤꯡꯗ ꯋꯥꯔꯅꯤꯡ ꯇꯧꯔꯛꯈ꯭ꯔꯦ꯫ ꯂꯝꯗꯝ ꯑꯁꯤꯗ ꯊꯣꯛꯂꯤꯕ ꯏꯔꯥꯡꯒꯤ ꯃꯅꯨꯡꯗ ꯀꯨꯝꯖꯥ 2023 ꯑꯃꯗꯤ 24ꯗ ꯊꯣꯛꯈꯤꯕ ꯇꯣꯉꯥꯟ ꯇꯣꯉꯥꯟꯕ ꯃꯤꯍꯥꯠꯀꯤ ꯊꯧꯗꯣꯛꯇ ꯆꯦꯟꯅꯕꯅꯤ ꯍꯥꯏꯕ ꯂꯥꯜꯍꯧꯂꯨꯞ ꯑꯍꯨꯝꯒꯤ ꯃꯤꯑꯣꯏ ꯑꯍꯨꯝ NIAꯅ ꯐꯥꯔꯦ꯫ ꯑꯃꯗꯤ ꯔꯤꯝꯁꯀꯤ ꯅꯔꯁꯤꯡ ꯀꯣꯂꯦꯖꯇ BSc ꯅꯔꯁꯤꯡ ꯇꯝꯂꯤꯕꯤ ꯃꯦꯘꯥꯂꯌꯥꯗꯒꯤ ꯃꯍꯩꯔꯣꯏ ꯅꯨꯄꯤꯃꯆꯥ ꯑꯃ ꯀꯣꯂꯦꯖ ꯑꯁꯤꯒꯤ ꯃꯤ ꯂꯩꯅꯗ꯭ꯔꯕ ꯑꯔꯤꯕ ꯅꯔꯁꯤꯡ ꯍꯣꯁꯇꯦꯜꯗ ꯊꯧꯔꯤ ꯌꯥꯟꯗꯨꯅ ꯁꯤꯔꯝꯂꯦ꯫ ꯈꯨꯔꯨꯝꯖꯔꯤ꯫ ꯑꯥꯏꯁꯀꯣꯝ ꯅ꯭ꯌꯨꯁꯀꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ ꯄꯤꯖꯔꯤ꯫ ꯃꯅꯤꯄꯨꯔꯗ ꯂꯩꯔꯤꯕ ꯀꯨꯀꯤ-ꯖꯣ ꯀꯥꯡꯕꯨꯁꯤꯡꯒꯤ ꯄꯣꯂꯤꯇꯤꯀꯦꯜꯒꯤ ꯑꯣꯏꯕ ꯇꯪ ꯇꯥꯕ ꯐꯤꯕꯝ ꯑꯃ ꯄꯨꯔꯛꯅꯕ ꯂꯧꯈꯠꯂꯛꯄ ꯈꯣꯡꯊꯥꯡ ꯑꯃꯗ ꯉꯔꯥꯡ ꯐꯝꯈꯤꯕ ꯀꯨꯀꯤ-ꯖꯣ ꯀꯥꯎꯟꯁꯤꯜꯒꯤ ꯒꯣꯚꯔꯅꯤꯡ ꯀꯥꯎꯟꯁꯤꯜꯒꯤ ꯃꯤꯐꯝꯅ ꯂꯥꯛꯂꯤꯕ ꯃꯦ 16ꯇ ꯒꯨꯋꯥꯍꯥꯇꯤꯗ ꯀꯨꯀꯤ-ꯖꯣ MLAꯁꯤꯡ ꯑꯃꯗꯤ ꯁꯁꯄꯦꯟꯁꯟ ꯑꯣꯐ ꯑꯣꯄꯔꯦꯁꯟꯗ ꯂꯩꯔꯤꯕ ꯀꯨꯀꯤ ꯂꯥꯜꯍꯧꯂꯨꯞꯁꯤꯡꯒ ꯎꯅꯅꯕ ꯋꯥꯔꯦꯞ ꯂꯧꯈ꯭ꯔꯦ꯫ ꯉꯔꯥꯡ ꯆꯨꯔꯆꯥꯟꯄꯨꯔꯒꯤ ꯔꯦꯡꯀꯥꯏꯗ ꯂꯩꯕ ꯔꯦꯖꯀꯤ ꯑꯣꯗꯤꯇꯣꯔꯤꯌꯝꯗ ꯄꯥꯡꯊꯣꯛꯈꯤꯕ ꯀꯨꯀꯤ-ꯖꯣ ꯀꯥꯎꯟꯁꯤꯜꯒꯤ ꯑꯍꯥꯟꯕ ꯃꯤꯐꯝ ꯑꯗꯨꯗ ꯀꯨꯀꯤ-ꯖꯣꯁꯤꯡꯅ ꯇꯥꯟꯗꯨꯅ ꯂꯥꯛꯂꯤꯕ ꯗꯤꯃꯥꯟꯁꯤꯡ ꯑꯗꯨ ꯄꯣꯂꯤꯇꯤꯀꯦꯜꯒꯤ ꯑꯣꯏꯕ ꯄꯣꯄꯨꯂꯔ ꯒꯣꯚꯔꯟꯃꯦꯟꯠ ꯑꯃ ꯁꯦꯝꯂꯛꯄꯗ ꯀꯨꯀꯤ-ꯖꯣꯒꯤ MLAꯁꯤꯡꯅ ꯑꯥꯔꯇꯤꯀꯜ 239Aꯒꯤ ꯃꯈꯥꯗ ꯁꯦꯄꯔꯦꯠ ꯑꯦꯗꯃꯤꯅꯤꯁꯇ꯭ꯔꯦꯁꯟꯒꯤ ꯋꯥꯐꯝ ꯑꯗꯨꯕꯨ ꯃꯪꯐꯥꯎꯅꯅꯕ ꯍꯧꯖꯤꯛ ꯂꯩꯔꯤꯕ MLAꯁꯤꯡ, ꯑꯃꯗꯤ ꯁꯣꯗ ꯂꯩꯔꯤꯕ ꯀꯥꯡꯂꯨꯞꯁꯤꯡꯒ ꯒꯨꯋꯥꯍꯥꯇꯤꯗ ꯎꯅꯗꯨꯅ ꯐꯤꯔꯦꯞ ꯑꯃ ꯂꯧꯕ ꯉꯝꯅꯅꯕ ꯍꯣꯠꯅꯕ ꯍꯥꯏꯅ ꯃꯤꯐꯝ ꯑꯗꯨꯅ ꯋꯥꯔꯦꯞ ꯂꯧꯈꯤ꯫ ꯅꯥꯀꯜ ꯑꯃꯔꯣꯝꯗ, ꯍꯧꯖꯤꯛ ꯂꯩꯔꯤꯕ ꯀꯨꯀꯤꯒꯤ MLAꯁꯤꯡꯅꯁꯨ ꯂꯥꯛꯂꯤꯕ ꯃꯦꯒꯤ ꯇꯥꯡ 19ꯗ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯁꯇ ꯀꯨꯀꯤꯒꯤ ꯁꯤꯚꯤꯜ ꯁꯣꯁꯥꯏꯇꯤ ꯑꯣꯔꯒꯅꯥꯏꯖꯦꯁꯟ, CSOꯁꯤꯡꯒ ꯃꯅꯤꯄꯨꯔꯗ ꯑꯅꯧꯕ ꯄꯣꯂꯤꯇꯤꯀꯦꯜꯒꯤ ꯑꯣꯏꯕ ꯂꯩꯉꯥꯛ ꯑꯃ ꯄꯨꯔꯛꯇꯨꯅ ꯂꯝꯗꯝ ꯑꯁꯤꯗ ꯃꯍꯧꯁꯥꯒꯤ ꯐꯤꯕꯝꯗ ꯇꯪ ꯇꯥꯕ ꯐꯤꯕꯝ ꯄꯨꯔꯛꯅꯕꯒꯤ ꯃꯇꯥꯡꯗ ꯋꯥꯔꯤ ꯁꯥꯟꯅꯅꯕꯁꯨ ꯁꯦꯝ ꯁꯥꯈ꯭ꯔꯦ ꯍꯥꯏꯔꯤ꯫ ꯍꯥꯏꯔꯤꯕ ꯃꯤꯐꯝ ꯑꯁꯤꯗ ꯃꯁꯥ ꯅꯥꯗꯨꯅ ꯂꯩꯔꯤꯕ ꯊꯥꯟꯂꯣꯟ ACꯒꯤ MLA ꯚꯨꯡꯖꯥꯒꯤꯟ ꯚꯥꯜꯇꯦ ꯅꯠꯇꯅ ꯑꯇꯩ ꯀꯨꯀꯤ MLAꯁꯤꯡ ꯂꯣꯏꯅ ꯁꯔꯨꯛ ꯌꯥꯒꯅꯤ ꯍꯥꯏꯅ ꯊꯥꯖꯅꯔꯤ꯫ ꯍꯥꯏꯔꯤꯕ ꯈꯣꯡꯊꯥꯡ ꯑꯁꯤ ꯃꯔꯨꯑꯣꯏꯅ ꯆꯍꯤ ꯑꯁꯤꯒꯤ ꯐꯦꯕ꯭ꯔꯨꯋꯥꯔꯤ 13ꯗꯒꯤ ꯍꯧꯅ ꯃꯅꯤꯄꯨꯔꯗ ꯄ꯭ꯔꯦꯁꯤꯗꯦꯟꯠꯁ ꯔꯨꯜ ꯊꯝꯖꯤꯜꯂꯛꯈꯤꯕ ꯑꯃꯗꯤ ꯑꯦꯁꯦꯝꯕ꯭ꯂꯤꯕꯨꯅ ꯁꯁꯄꯦꯟ ꯇꯧꯗꯨꯅ ꯊꯝꯂꯛꯈꯤꯕ ꯑꯗꯨꯗꯒꯤ MLAꯁꯤꯡꯅ ꯅꯧꯅ ꯑꯃꯨꯛ ꯍꯟꯅ ꯑꯅꯧꯕ ꯂꯩꯉꯥꯛ ꯑꯃ ꯂꯩꯍꯜꯂꯛꯅꯅꯕ ꯈꯣꯡꯊꯥꯡ ꯑꯃꯅꯤ ꯍꯥꯏꯅ ꯄꯥꯅꯔꯤ꯫ ꯃꯤꯐꯝ ꯑꯁꯤ ꯀꯨꯀꯤ MLAꯁꯤꯡꯒꯤ ꯑꯣꯏꯅꯗꯤ ꯌꯥꯝꯅ ꯃꯔꯨ ꯑꯣꯏꯕ ꯃꯤꯐꯝ ꯑꯃ ꯑꯣꯏꯅ ꯂꯧꯅꯔꯤ꯫ ꯊꯥ ꯑꯁꯤꯒꯤ 5 ꯑꯃꯗꯤ 6ꯇ ꯂꯩꯔꯝꯕ BJP north ꯏꯁꯀꯤ ꯀꯣꯑꯣꯔꯗꯤꯅꯦꯇꯔ MP doctor ꯁꯝꯕꯤꯠ ꯄꯇ꯭ꯔꯅ ꯀꯥꯡꯄꯣꯛꯄꯤ ꯑꯃꯗꯤ ꯆꯨꯔꯥꯆꯥꯟꯄꯨꯔ ꯗꯤꯁꯇ꯭ꯔꯤꯛ ꯑꯅꯤꯗ ꯆꯠꯇꯨꯅ BJPꯒꯤ MLAꯁꯤꯡ ꯎꯅꯔꯨꯕꯒꯤ ꯇꯨꯡꯗ ꯍꯥꯏꯔꯤꯕ ꯃꯤꯐꯝꯒꯤ ꯈꯣꯡꯊꯥꯡ ꯑꯁꯤ ꯂꯥꯛꯈꯤꯕꯅꯤ ꯍꯥꯏꯅ ꯊꯥꯖꯅꯔꯤ꯫ ꯃꯤꯐꯝ ꯑꯁꯤꯗ ꯀꯨꯀꯤ MLAꯁꯤꯡ ꯑꯁꯤꯅ Kuki Council Committee on Tribal Unity, CoTU ꯑꯃꯗꯤ ꯑꯇꯩ ꯀꯨꯀꯤ CSOꯁꯤꯡꯒꯁꯨ ꯎꯅꯒꯅꯤ ꯍꯥꯏꯔꯤ꯫ ꯀꯨꯀꯤ CSOꯁꯤꯡꯒꯤ ꯃꯔꯛꯇꯒꯤ ꯑꯅꯧꯕ ꯄꯣꯄꯨꯂꯔ ꯒꯚꯔꯟꯃꯦꯟꯠ ꯑꯃ ꯂꯥꯛꯄ ꯃꯇꯝꯗ ꯀꯨꯀꯤ, ꯅꯥꯒꯥ ꯑꯃꯗꯤ ꯃꯩꯇꯩꯁꯤꯡꯅ ꯌꯥꯕ ꯑꯅꯧꯕ ꯆꯤꯐ ꯃꯤꯅꯤꯁꯇꯔ ꯑꯃ ꯍꯥꯞꯂꯛꯄ ꯄꯥꯝꯅꯔꯤ꯫ ꯊꯥ ꯑꯁꯤꯒꯤ 20ꯗꯒꯤ 24 ꯐꯥꯎꯕ ꯄꯥꯡꯊꯣꯛꯀꯗꯧꯔꯤꯕ ꯃꯉꯥꯁꯨꯕ ꯁꯤꯔꯨꯏ ꯂꯤꯂꯤ ꯐꯦꯁꯇꯤꯚꯦꯜꯗ ꯃꯩꯇꯩꯁꯤꯡꯅ ꯀꯨꯀꯤꯒꯤ ꯂꯝ ꯐꯥꯎꯔꯒ ꯌꯥꯎꯗꯅꯕ ꯀꯨꯀꯤ-ꯖꯣ ꯚꯤꯂꯦꯖ ꯚꯣꯂꯨꯟꯇꯤꯌꯔ ꯏꯁꯇꯔꯟ ꯖꯣꯟꯅ ꯃꯩꯇꯩꯁꯤꯡꯗ ꯋꯥꯔꯅꯤꯡ ꯇꯧꯔꯛꯂꯤ꯫ ꯉꯔꯥꯡ ꯚꯤꯂꯦꯖ ꯚꯣꯂꯨꯟꯇꯤꯌꯔꯅꯤ ꯍꯥꯏꯕ ꯂꯨꯞ ꯑꯁꯤꯅ ꯊꯥꯗꯣꯔꯛꯈꯤꯕ ꯆꯦꯔꯣꯜ ꯑꯃꯗ ꯃꯩꯇꯩꯁꯤꯡꯕꯨ ꯀꯨꯀꯤꯒꯤ ꯂꯝ ꯐꯥꯎꯗꯨꯅ ꯁꯤꯔꯨꯏ ꯐꯦꯁꯇꯤꯚꯦꯜ ꯆꯠꯇꯅꯕ ꯈꯪꯍꯜꯂꯛꯈꯤꯕꯒ ꯂꯣꯏꯅꯅ ꯀꯔꯤꯒꯨꯝꯕ ꯍꯥꯏꯔꯤꯕ ꯋꯥꯐꯝ ꯑꯁꯤꯒꯤ ꯃꯥꯌꯣꯛꯇ ꯀꯨꯀꯤꯒꯤ ꯂꯝꯁꯤꯡ ꯐꯥꯎꯗꯨꯅ ꯊꯕꯛ ꯇꯧꯔꯛꯂꯕꯗꯤ ꯈꯨꯗꯣꯡꯊꯤꯕ ꯊꯧꯗꯣꯛꯁꯤꯡ ꯊꯣꯛꯀꯅꯤ ꯍꯥꯏꯅ ꯑꯀꯟꯕ ꯋꯥꯐꯝ ꯊꯝꯂꯛꯂꯤ꯫ ꯅꯥꯒꯥꯁꯤꯡꯅꯁꯨ ꯋꯥꯐꯝ ꯑꯁꯤꯒꯤ ꯋꯥꯍꯟꯊꯣꯛ ꯈꯪꯂꯝꯒꯅꯤ ꯑꯃꯗꯤ ꯍꯥꯏꯔꯤꯕ ꯋꯥꯔꯦꯞ ꯑꯁꯤꯃꯛ ꯏꯀꯥꯏ ꯈꯨꯝꯅꯔꯛꯀꯅꯤ ꯍꯥꯏꯕꯒꯤ ꯊꯥꯖꯕ ꯂꯩ꯫ ꯁꯨꯡꯁꯣꯏ ꯁꯣꯏꯗꯅ ꯏꯀꯥꯏ ꯈꯨꯝꯅꯒꯗꯕꯅꯤ ꯍꯥꯏꯕ ꯋꯥꯐꯝ ꯆꯦꯔꯣꯜ ꯑꯗꯨꯗ ꯐꯣꯡꯗꯣꯔꯛꯂꯤ꯫ ꯊꯣꯛꯂꯤꯕ ꯋꯥꯊꯣꯛ ꯑꯁꯤꯒꯤ ꯋꯥꯔꯣꯏꯁꯤꯟ ꯑꯃ ꯂꯥꯛꯇ꯭ꯔꯤꯕ ꯐꯥꯎꯕ ꯃꯩꯇꯩ ꯐꯨꯔꯨꯞꯀꯤ ꯃꯤꯑꯣꯏ ꯑꯃꯠꯇ ꯀꯨꯀꯤꯁꯤꯡꯅ ꯈꯨꯟꯗꯥꯕ ꯃꯐꯝꯁꯤꯡ ꯐꯥꯎꯗꯨꯅ ꯁꯤꯔꯨꯏ ꯐꯦꯁꯇꯤꯚꯦꯜ ꯌꯥꯎꯕ ꯆꯠꯄ ꯌꯥꯔꯣꯏ ꯍꯥꯏꯔꯤ꯫ ꯄꯟꯕ ꯌꯥꯏ ꯃꯗꯨꯗꯤ ꯐꯦꯁꯇꯤꯚꯦꯜ ꯑꯁꯤꯒꯤꯗꯃꯛ ꯁꯔꯨꯛ ꯌꯥꯕ ꯆꯠꯅꯅꯕ ꯃꯅꯤꯄꯨꯔ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯅ ꯃꯅꯤꯄꯨꯔ ꯁ꯭ꯇꯦꯠ ꯕꯁ ꯇ꯭ꯔꯥꯟꯁꯄꯣꯔꯠꯀꯤ ꯕꯁ ꯑꯍꯨꯝ ꯐꯦꯁꯇꯤꯚꯦꯜ ꯃꯅꯨꯡꯗ ꯁꯔꯚꯤꯁ ꯇꯧꯅꯕ ꯊꯧꯔꯥꯡ ꯇꯧꯗꯨꯅ ꯂꯩꯈ꯭ꯔꯕꯅꯤ꯫ ꯃꯃꯥꯡ ꯆꯍꯤꯒꯤ ꯅꯕꯦꯝꯕꯔ ꯊꯥꯗ ꯃꯅꯤꯄꯨꯔꯒꯤ ꯖꯤꯔꯤꯕꯥꯝ ꯗꯤꯁꯇ꯭ꯔꯤꯛꯇ ꯈꯨꯠꯂꯥꯏ ꯄꯥꯏꯕ ꯀꯥꯡꯕꯨ ꯑꯃꯅ ꯆꯤꯡꯃꯤ ꯅꯨꯄꯤ ꯖꯣꯁꯥꯡꯀꯤꯝ ꯀꯧꯕꯤ ꯑꯃꯕꯨ ꯇꯝꯊꯤꯅ ꯍꯥꯠꯈꯤꯕ, ꯃꯌꯨꯝ ꯃꯀꯩ ꯃꯩ ꯊꯥꯈꯤꯕ ꯊꯧꯗꯣꯛꯇ ꯆꯥꯎꯅ ꯆꯦꯟꯅꯕꯅꯤ ꯍꯥꯏꯕ ꯂꯣꯅ ꯊꯤꯡꯈ꯭ꯔꯕ ꯂꯥꯂꯣꯡ ꯑꯅꯤꯒꯤ ꯃꯤꯑꯣꯏ ꯑꯅꯤ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯐꯥꯒꯠꯈ꯭ꯔꯦ ꯍꯥꯏꯔꯤ꯫ ꯑꯦꯖꯦꯟꯁꯤ ꯑꯁꯤꯅ ꯊꯥꯗꯣꯔꯛꯈꯤꯕ ꯆꯦꯔꯣꯜꯒ ꯂꯣꯏꯅꯅ ꯑꯦꯛꯁꯇ ꯊꯥꯒꯠꯂꯛꯈꯤꯕ ꯄꯣꯁꯠꯁꯤꯡꯗ ꯊꯕꯛ ꯑꯗꯨꯗ ꯆꯦꯟꯅꯕ ꯏꯟꯁꯔꯖꯦꯟꯠ ꯒ꯭ꯔꯨꯞ ꯑꯃ ꯑꯣꯏꯔꯤꯕ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠ, UNLFꯀꯤ ꯃꯤꯑꯣꯏ ꯑꯃ, ꯍꯥꯏꯕꯗꯤ ꯕꯤꯁꯅꯨꯄꯨꯔ ꯗꯤꯁꯇ꯭ꯔꯤꯛꯇꯒꯤ ꯅꯣꯡꯊꯣꯝꯕꯝ ꯃꯩꯔꯥꯕ ꯀꯧꯕ ꯃꯤꯑꯣꯏ ꯑꯃꯒ ꯊꯧꯕꯥꯜ ꯗꯤꯁꯇ꯭ꯔꯤꯛꯇꯒꯤ ꯁꯒꯣꯜꯁꯦꯝ ꯁꯅꯥꯇꯣꯝꯕ, ꯑꯇꯣꯞꯄ ꯃꯤꯡ ꯁꯨꯔꯆꯟꯗ꯭ꯔ ꯀꯧꯕ, ꯀꯪꯂꯩ ꯌꯥꯋꯣꯜ ꯀꯟꯅ ꯂꯨꯞ, KYKLꯒꯤ ꯃꯤꯑꯣꯏ ꯑꯃꯒꯅꯤ ꯍꯥꯏꯔꯤ꯫ ꯃꯈꯣꯏ ꯑꯅꯤꯃꯛ ꯂꯥꯛꯂꯤꯕ ꯃꯦ 17 ꯐꯥꯎꯕ NIAꯒꯤ ꯀꯁꯇꯗꯤꯗ ꯊꯝꯈꯤꯒꯅꯤ ꯍꯥꯏꯔꯤ꯫ ꯑꯇꯣꯞꯄ ꯑꯃꯗꯅ, ꯃꯃꯥꯡ ꯆꯍꯤ ꯏꯪ ꯀꯨꯝꯖꯥ 2023ꯗ ꯃꯅꯤꯄꯨꯔꯗ ꯊꯣꯛꯂꯛꯈꯤꯕ ꯀꯥꯡꯂꯨꯞꯀꯤ ꯏꯔꯥꯡꯗ ꯃꯤ ꯐꯥꯗꯨꯅ ꯍꯥꯠꯄꯒꯤ ꯊꯕꯛ ꯆꯠꯊꯈꯤꯕꯒꯤ ꯀꯦꯁ ꯑꯃꯒ ꯃꯔꯤ ꯂꯩꯅꯅ NIAꯅ ꯀꯪꯂꯩꯄꯥꯛ communist party peoples war group, KCP-PWGꯒꯤ ꯃꯤꯑꯣꯏ ꯑꯃꯁꯨ ꯐꯥꯒꯠꯂꯦ ꯍꯥꯏꯔꯤ꯫ ꯏꯟꯚꯦꯁꯇꯤꯒꯦꯁꯟ ꯑꯦꯖꯦꯟꯁꯤ ꯑꯁꯤꯒꯤ ꯃꯇꯨꯡ ꯏꯟꯅ ꯐꯥꯔꯕ KCP-PWGꯒꯤ ꯃꯤꯑꯣꯏ ꯑꯗꯨꯗꯤ ꯋꯥꯏꯈꯣꯝ ꯔꯣꯍꯤꯠ ꯁꯤꯡ ꯀꯧꯏ, ꯊꯧꯕꯥꯜ ꯗꯤꯁꯇ꯭ꯔꯤꯛꯀꯤ ꯊꯧꯕꯥꯜ ꯄꯥꯈꯪꯈꯣꯡ ꯂꯩꯔꯛꯇꯒꯤꯅꯤ ꯍꯥꯏꯔꯤ꯫ ꯏꯪ ꯀꯨꯝꯖꯥ 2023ꯗ ꯏꯝꯐꯥꯜ ꯋꯦꯁꯀꯤ ꯀꯥꯡꯆꯨꯞ ꯆꯤꯡꯈꯣꯡꯗ ꯍꯥꯡꯕ CRPFꯀꯤ ꯆꯦꯛ ꯄꯣꯏꯟꯠ ꯑꯃꯗ ꯕꯣꯂꯦꯔꯣ ꯑꯃꯗ ꯃꯍꯥꯛꯅ ꯎꯪꯈꯠꯅꯔꯤꯕ ꯑꯇꯣꯞꯄ ꯀꯥꯡꯕꯨ ꯑꯃꯒꯤ ꯃꯤꯑꯣꯏ ꯃꯉꯥ ꯄꯨꯗꯨꯅ ꯂꯥꯛꯄꯗ ꯐꯥꯈꯤ꯫ ꯃꯗꯨꯗ ꯃꯐꯝ ꯑꯗꯨꯗ ꯂꯩꯔꯝꯕ ꯑꯇꯣꯞꯄ ꯀꯥꯡꯂꯨꯞꯀꯤ ꯃꯤꯑꯣꯏꯁꯤꯡꯅ ꯏꯔꯥꯡ ꯍꯧꯔꯛꯇꯨꯅ ꯕꯣꯂꯦꯔꯣ ꯑꯗꯨꯗ ꯄꯨꯔꯛꯈꯤꯕ ꯃꯤꯑꯣꯏ ꯃꯔꯤ ꯆꯤꯡꯊꯍꯧꯔꯒ ꯑꯃꯅ ꯅꯥꯟꯊꯣꯛꯇꯨꯅ ꯆꯦꯟꯈꯤ꯫ ꯍꯥꯏꯔꯤꯕ ꯆꯤꯡꯊꯍꯧꯔꯤꯕ ꯃꯤꯑꯣꯏ ꯃꯔꯤ ꯑꯗꯨꯒꯤ ꯃꯅꯨꯡꯗ ꯃꯤꯑꯣꯏ ꯑꯍꯨꯝ ꯑꯃꯗꯤ ꯁꯤꯅ ꯐꯪꯈꯤ꯫ ꯊꯧꯗꯣꯛ ꯑꯁꯤꯒꯤ ꯃꯇꯥꯡꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯄꯥꯎꯇꯥꯛ ꯑꯃꯒꯤ ꯃꯇꯨꯡ ꯏꯟꯅ NIAꯅ ꯊꯧꯗꯣꯛ ꯑꯗꯨꯕꯨ ꯊꯤꯖꯤꯟꯕꯒꯤ ꯊꯕꯛ ꯆꯠꯊꯕꯒ ꯍꯧꯔꯛꯈꯤꯕꯅꯤ ꯑꯃꯗꯤ KCP PWG ꯋꯤꯡꯒꯤ ꯃꯤꯑꯣꯏ ꯋꯥꯏꯈꯣꯝ ꯔꯣꯍꯤꯠꯄꯨ ꯑꯦꯖꯦꯟꯁꯤ ꯑꯁꯤꯅ ꯃꯌꯨꯝꯗꯒꯤ ꯐꯥꯒꯠꯈꯤꯕꯅꯤ ꯍꯥꯏꯅ ꯑꯇꯣꯞꯄ NIAꯒꯤ ꯆꯦꯔꯣꯜ ꯑꯃꯗ ꯈꯪꯍꯜꯂꯛꯂꯤ꯫ ꯁꯦꯀ꯭ꯌꯨꯔꯤꯇꯤ ꯐꯣꯔꯁꯅ ꯉꯔꯥꯡ ꯂꯣꯅ ꯊꯤꯡꯈ꯭ꯔꯕ ꯇꯣꯉꯥꯟ ꯇꯣꯉꯥꯟꯕ ꯂꯥꯜꯍꯧꯂꯨꯞ ꯑꯍꯨꯝꯒꯤ ꯃꯤꯑꯣꯏ ꯇꯔꯦꯠ ꯇꯦꯡꯅꯧꯄꯜ ꯗꯤꯁꯇ꯭ꯔꯤꯛꯀꯤ ꯌꯥꯡꯈꯨꯜꯗꯒꯤ ꯐꯥꯒꯠꯄ ꯉꯝꯈ꯭ꯔꯦ꯫ ꯃꯈꯣꯏꯁꯤꯡ ꯑꯗꯨꯗꯤ PLAꯒꯤ ꯃꯔꯤ, KCPꯒꯤ ꯑꯅꯤ ꯑꯃꯗꯤ KYKLꯒꯤ ꯑꯃꯒꯅꯤ꯫ ꯐꯥꯔꯕ PLAꯒꯤ ꯃꯔꯤ ꯑꯗꯨꯗꯤ ꯂꯧꯔꯦꯝꯕꯝ ꯃꯅꯣꯔꯟꯖꯟ ꯃꯩꯇꯩ, ꯆꯍꯤ 26, ꯂꯩꯐꯝ ꯌꯥꯏꯔꯤꯄꯣꯛ ꯈꯣꯏꯔꯣꯝ ꯃꯊꯛ ꯂꯩꯀꯥꯏ, ꯆꯤꯡꯉꯥꯡꯕꯝ ꯁꯟꯇꯣꯁ ꯃꯩꯇꯩ, ꯆꯍꯤ 34, ꯂꯩꯐꯝ ꯂꯝꯗꯦꯡ ꯃꯈꯥ ꯂꯩꯀꯥꯏ, ꯁꯣꯔꯥꯝ ꯒꯨꯝꯕꯥ ꯃꯩꯇꯩ ꯑꯦꯂꯤꯌꯥꯁ ꯇꯣꯅꯥꯕ, ꯆꯍꯤ 27, ꯂꯩꯐꯝ ꯈꯣꯡꯍꯥꯝꯄꯥꯠ ꯈꯥꯃꯟ ꯃꯌꯥꯏ ꯂꯩꯀꯥꯏ ꯑꯃꯗꯤ ꯉꯥꯁꯦꯞꯄꯝ ꯃꯣꯃꯣꯟ ꯃꯩꯇꯩ ꯑꯦꯂꯤꯌꯥꯁ ꯂꯨꯍꯦꯟꯕ, ꯆꯍꯤ 23, ꯂꯩꯐꯝ ꯁꯤꯅꯥꯝ ꯃꯌꯥꯏ ꯂꯩꯀꯥꯏꯗꯒꯤꯅꯤ ꯍꯥꯏꯔꯤ꯫ ꯑꯇꯣꯞꯄ KCPꯒꯤ ꯃꯤꯑꯣꯏ ꯑꯅꯤ ꯑꯗꯨꯅ ꯂꯥꯏꯐ꯭ꯔꯥꯛꯄꯝ ꯙꯅꯟꯖꯣꯏ ꯁꯤꯡ, ꯆꯍꯤ 37, ꯂꯩꯐꯝ ꯌꯥꯏꯔꯤꯄꯣꯛ ꯌꯥꯝꯕꯦꯝ ꯃꯊꯛ ꯂꯩꯀꯥꯏ ꯑꯃꯗꯤ ꯀꯣꯟꯁꯝ ꯃꯅꯤꯆꯟꯗ꯭ꯔ ꯃꯩꯇꯩ, ꯆꯍꯤ 27, ꯂꯩꯐꯝꯅ ꯑꯋꯥꯡ ꯁꯦꯛꯃꯥꯏ ꯂꯩꯄꯥꯠꯅꯤ ꯍꯥꯏꯔꯤ꯫ KYKLꯒꯤ ꯐꯥꯔꯕ ꯃꯤꯑꯣꯏ ꯑꯃ ꯑꯗꯨꯅ ꯋꯥꯡꯖꯤꯡ ꯍꯣꯗꯥꯝꯕ ꯄꯨꯈ꯭ꯔꯤ ꯑꯆꯧꯕ ꯃꯌꯥꯗꯒꯤ ꯂꯥꯏꯁ꯭ꯔꯝ ꯔꯣꯖꯤꯠ ꯃꯩꯇꯩ, ꯆꯍꯤ 38ꯅꯤ ꯍꯥꯏꯔꯤ꯫ Regional Institute of Medical Sciences, ꯔꯤꯝꯁꯀꯤ ꯀꯦꯝꯄꯁꯇ ꯊꯣꯛꯈꯤꯕ ꯌꯥꯝꯅ ꯅꯨꯡꯉꯥꯏꯇꯕ ꯊꯧꯗꯣꯛ ꯑꯃꯗ ꯃꯦꯘꯥꯂꯌꯥꯗꯒꯤ ꯔꯤꯝꯁ ꯅꯔꯁꯤꯡ ꯀꯣꯂꯦꯖꯗ BSc ꯅꯔꯁꯤꯡ ꯇꯝꯂꯤꯕꯤ ꯆꯍꯤ 21 ꯈꯛꯇ ꯉꯥꯏꯔꯤꯕꯤ ꯃꯍꯩꯔꯣꯏ ꯅꯨꯄꯤ ꯃꯆꯥ ꯑꯃ ꯊꯧꯔꯤ ꯌꯥꯟꯗꯨꯅ ꯁꯤꯔꯝꯂꯦ ꯍꯥꯏꯔꯤ꯫ ꯂꯩꯈꯤꯗ꯭ꯔꯕ ꯅꯨꯄꯤ ꯃꯆꯥ ꯑꯗꯨꯒꯤ ꯃꯦꯘꯥꯂꯌꯥꯒꯤ ꯋꯦꯁ ꯒꯥꯔꯣ ꯍꯤꯜꯁ ꯗꯤꯁꯇ꯭ꯔꯤꯛꯀꯤ ꯑꯁꯥꯡꯒꯤꯔꯤꯗꯒꯤ ꯑꯕꯦꯜ ꯁꯆꯤꯌꯥꯅ ꯑꯄꯣꯛꯄ ꯗꯤꯀꯤ N ꯁꯪꯃꯥ ꯀꯧꯏ ꯍꯥꯏꯔꯤ꯫ ꯑꯕꯤꯌꯦꯜ ꯁꯆꯤꯌꯥꯅꯥꯒꯤ ꯊꯋꯥꯏ ꯌꯥꯎꯗ꯭ꯔꯕ ꯍꯛꯆꯥꯡ ꯑꯗꯨ ꯉꯁꯤ ꯑꯌꯨꯛ ꯄꯨꯡ 8:30ꯔꯣꯝ ꯇꯥꯕ ꯑꯗꯨꯋꯥꯏꯗ ꯔꯤꯝꯁꯀꯤ ꯀꯦꯝꯄꯁꯇ ꯑꯔꯤꯕ ꯅꯔꯁꯤꯡ ꯍꯣꯁꯇꯦꯜ ꯑꯃꯒꯤ ꯕꯤꯜꯗꯤꯡ ꯃꯅꯨꯡꯗ ꯊꯦꯡꯅꯔꯛꯈꯤꯕꯅꯤ ꯍꯥꯏꯔꯤ꯫ ꯍꯥꯏꯔꯤꯕ ꯕꯤꯜꯗꯤꯡ ꯑꯁꯤ ꯀꯨꯝꯖꯥ 2017ꯇ ꯃꯩꯍꯧ ꯂꯥꯡꯄꯣꯛꯀꯤ ꯊꯧꯗꯣꯛ ꯑꯃꯗ ꯑꯃꯥꯡ ꯑꯇꯥ ꯊꯣꯛꯈꯤꯕꯗꯒꯤ ꯁꯤꯖꯤꯟꯅꯗꯅ ꯂꯩꯔꯛꯈꯤꯕ ꯕꯤꯜꯗꯤꯡ ꯑꯃꯅꯤ ꯍꯥꯏꯔꯤ꯫ ꯃꯤ ꯑꯃꯠꯇ ꯆꯪꯍꯟꯗꯅ ꯂꯩꯔꯛꯈꯤꯕ ꯕꯤꯜꯗꯤꯡ ꯑꯁꯤꯗ ꯑꯕꯤꯌꯦꯜ ꯁꯆꯤꯌꯥꯅꯥꯅ ꯃꯇꯧ ꯀꯔꯝꯅ ꯆꯪꯂꯝꯂꯤꯕꯅꯣ ꯍꯥꯏꯕ ꯑꯗꯨꯗꯤ ꯆꯞ ꯆꯥꯅ ꯈꯪꯕ ꯉꯝꯗ꯭ꯔꯤ꯫ BSc ꯅꯔꯁꯤꯡ ꯇꯝꯂꯤꯕꯤ ꯃꯍꯩꯔꯣꯏ ꯑꯁꯤ ꯔꯤꯝꯁꯀꯤ ꯑꯅꯧꯕ ꯅꯔꯁꯤꯡ ꯍꯣꯁꯇꯦꯜꯒꯤ ꯄꯨꯟꯅ ꯔꯨꯝ 180 ꯂꯩꯕ ꯍꯣꯁꯇꯦꯜ ꯑꯁꯤꯒꯤ ꯃꯅꯨꯡꯗ ꯔꯨꯝ ꯅꯝꯕꯔ 4ꯗ ꯂꯩꯔꯛꯈꯤꯕꯅꯤ꯫ ꯊꯧꯗꯣꯛ ꯑꯁꯤꯒꯤ ꯄꯥꯎ ꯍꯦꯛ ꯐꯪꯕꯒ ꯂꯝꯐꯦꯜ ꯄꯨꯂꯤꯁꯀꯤ ꯀꯥꯡꯕꯨ ꯑꯃꯒ ꯂꯣꯏꯅꯅ ꯐꯣꯔꯦꯟꯁꯤꯛ ꯁꯥꯏꯟꯁꯀꯤ ꯑꯦꯛꯁꯄꯔꯠ ꯀꯥꯡꯕꯨ ꯑꯃꯅ ꯊꯧꯗꯣꯛ ꯊꯣꯛꯐꯝꯗ ꯆꯪꯁꯤꯟꯗꯨꯅ ꯊꯤꯕ ꯍꯨꯝꯕꯒꯤ ꯊꯕꯛ ꯆꯠꯊꯈꯤꯕꯒ ꯂꯣꯏꯅꯅ ꯊꯋꯥꯏ ꯌꯥꯎꯗ꯭ꯔꯕ ꯍꯛꯆꯥꯡ ꯑꯗꯨ ꯄꯣꯁꯠꯃꯣꯔꯇꯦꯝ ꯇꯧꯅꯕꯒꯤꯗꯃꯛꯇ ꯖꯦꯅꯤꯝꯁꯀꯤ ꯃꯣꯔꯒꯇ ꯊꯝꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯂꯝꯐꯦꯜ ꯄꯨꯂꯤꯁꯅ ꯀꯦꯁ ꯑꯃ ꯂꯧꯈꯠꯇꯨꯅ ꯃꯍꯩꯔꯣꯏ ꯅꯨꯄꯤ ꯃꯆꯥ ꯑꯁꯤꯒꯤ ꯃꯤꯁꯤ ꯑꯁꯤꯒꯤ ꯃꯇꯥꯡꯗ ꯊꯤꯖꯤꯟꯕ ꯍꯧꯈ꯭ꯔꯦ꯫ ꯖꯦꯅꯤꯝꯁ ꯍꯣꯁꯄꯤꯇꯥꯜ ꯑꯣꯊꯣꯔꯤꯇꯤꯒꯤ ꯃꯇꯨꯡ ꯏꯟꯅꯗꯤ ꯂꯩꯈꯤꯗ꯭ꯔꯕꯤ ꯑꯕꯤꯌꯦꯜ ꯁꯆꯤꯌꯥꯅꯥꯒꯤ ꯄꯣꯁꯠꯃꯣꯔꯇꯦꯝ ꯑꯗꯨ ꯃꯍꯥꯛꯀꯤ ꯏꯃꯨꯡ ꯃꯅꯨꯡꯒꯤ ꯃꯤꯑꯣꯏꯁꯤꯡ ꯂꯥꯛꯂꯕ ꯃꯇꯨꯡꯗ ꯄꯥꯡꯊꯣꯛꯀꯅꯤ ꯍꯥꯏꯔꯤ꯫ ꯍꯧꯖꯤꯛ ꯐꯥꯎꯕꯒꯤ ꯑꯣꯏꯅꯗꯤ ꯄꯣꯁꯠꯃꯣꯔꯇꯦꯝ ꯇꯧꯗ꯭ꯔꯤꯕ ꯃꯔꯝꯅ ꯃꯍꯩꯔꯣꯏ ꯅꯨꯄꯤ ꯃꯆꯥ ꯑꯗꯨ ꯃꯇꯧ ꯀꯔꯝꯅ ꯂꯩꯈꯤꯗꯕꯅꯣ ꯍꯥꯏꯕꯒꯤ ꯆꯞ ꯆꯥꯕ ꯃꯦꯗꯤꯀꯦꯜ ꯔꯤꯄꯣꯔꯠꯇꯤ ꯂꯩꯇ꯭ꯔꯤ꯫ ꯅꯥꯀꯜ ꯑꯃꯔꯣꯝꯗ, Regional Institute of Medical Sciences, ꯔꯤꯝꯁꯀꯤ ꯑꯣꯊꯣꯔꯤꯇꯤꯅ ꯊꯥꯗꯣꯔꯛꯄ ꯆꯦꯔꯣꯜ ꯑꯃꯗ, ꯉꯁꯤ ꯑꯌꯨꯛ ꯔꯤꯝꯁꯀꯤ ꯅꯔꯁꯤꯡ ꯀꯣꯂꯦꯖꯇ BSc ꯅꯔꯁꯤꯡ ꯐꯣꯔꯊ ꯁꯦꯃꯤꯁꯇꯔ ꯇꯝꯂꯤꯕꯤ ꯃꯦꯘꯥꯂꯌꯥꯗꯒꯤ ꯑꯕꯤꯌꯦꯜ ꯁꯆꯤꯌꯥꯅꯥꯅ ꯂꯩꯈꯤꯗꯕꯒꯤ ꯊꯧꯗꯣꯛ ꯑꯁꯤꯗ ꯅꯨꯡꯅꯥꯡꯕ ꯐꯣꯡꯗꯣꯛꯂꯗꯨꯅ ꯂꯩꯈꯤꯗ꯭ꯔꯕꯒꯤ ꯏꯃꯨꯡ ꯃꯅꯨꯡꯒꯤ ꯑꯋꯥꯕꯗ ꯁꯔꯨꯛ ꯌꯥꯔꯛꯂꯤ꯫ ꯔꯤꯝꯁꯀꯤ ꯑꯣꯊꯣꯔꯤꯇꯤꯅ ꯊꯥꯗꯣꯔꯛꯄ ꯆꯦꯔꯣꯜ ꯑꯁꯤꯅ ꯃꯈꯥ ꯇꯥꯔꯗꯨꯅ, ꯂꯥꯏꯕꯛ ꯊꯤꯕ ꯊꯧꯗꯣꯛ ꯑꯁꯤꯒꯤ ꯃꯇꯥꯡꯗ ꯑꯟꯅꯦꯆꯔꯦꯜ ꯗꯦꯊꯀꯤ ꯀꯦꯁ ꯑꯃ ꯂꯝꯐꯦꯜ ꯄꯨꯂꯤꯁꯅ ꯂꯧꯈꯠꯇꯨꯅ ꯃꯈꯥ ꯇꯥꯅ ꯊꯤꯖꯤꯟꯕꯒꯤ ꯊꯕꯛ ꯍꯧꯈ꯭ꯔꯦ ꯍꯥꯏꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯅ ꯂꯨꯆꯤꯡꯗꯨꯅ ꯉꯁꯤ ꯑꯌꯨꯛ MLA ꯀꯥꯡꯕꯨ ꯑꯃ ꯏꯟꯗꯤꯌꯥ ꯑꯃꯁꯨꯡ ꯄꯥꯀꯤꯁꯇꯥꯟ ꯑꯅꯤ ꯈꯨꯠ ꯊꯣꯛꯅꯕꯗ ꯂꯩꯈꯤꯗ꯭ꯔꯕ ꯆꯤꯉꯥꯈꯝ ꯗꯤꯄꯛꯀꯤ ꯊꯧꯕꯥꯜ ꯗꯤꯁꯇ꯭ꯔꯤꯛꯀꯤ ꯌꯥꯏꯔꯤꯄꯣꯛꯇ ꯂꯩꯕ ꯃꯍꯥꯛꯀꯤ ꯌꯨꯝꯗ ꯆꯠꯇꯨꯅ ꯏꯀꯥꯏ ꯈꯨꯝꯅꯕ ꯎꯠꯈ꯭ꯔꯦ꯫ BSFꯀꯤ ꯇꯔꯦꯠꯁꯨꯕ ꯕꯦꯇꯥꯂꯤꯌꯟꯗ ꯄꯣꯁꯇꯤꯡ ꯇꯥꯕ ꯗꯤꯄꯛ ꯊꯥ ꯑꯁꯤꯒꯤ 10ꯗ ꯄꯥꯀꯤꯁꯇꯥꯟꯅ ꯈꯥꯔꯈꯣꯂꯥ ꯑꯥꯎꯠꯄꯣꯁꯇ ꯆꯠꯊꯔꯛꯈꯤꯕ ꯗ꯭ꯔꯣꯟ ꯑꯦꯇꯦꯛꯇ ꯂꯩꯈꯤꯗꯕꯅꯤ꯫ ꯂꯣꯏꯅꯅ ꯉꯔꯥꯡ ꯃꯍꯥꯛꯀꯤ ꯍꯛꯆꯥꯡ ꯏꯝꯐꯥꯜꯗ ꯄꯨꯔꯛꯇꯨꯅ ꯁ꯭ꯇꯦꯠꯀꯤ ꯊꯥꯛꯇ ꯏꯀꯥꯏ ꯈꯨꯝꯅꯕꯁꯨ ꯎꯠꯈ꯭ꯔꯕꯅꯤ꯫ ꯑꯊꯧꯕ ꯗꯤꯄꯛꯀꯤ ꯌꯨꯝꯗ ꯉꯁꯤ ꯁ꯭ꯄꯤꯀꯔ ꯁꯇ꯭ꯌꯕ꯭ꯔꯇꯅ ꯂꯨꯆꯤꯡꯗꯨꯅ ꯏꯀꯥꯏ ꯈꯨꯝꯅꯈꯤꯕ ꯑꯗꯨꯗ MLA ꯄꯥꯎꯅꯝ ꯕ꯭ꯔꯣꯖꯦꯟ, MLA ꯅꯨꯔ ꯍꯁꯟ, MLA ꯀꯣꯡꯈꯥꯝ ꯔꯣꯕꯤꯟꯗ꯭ꯔꯣ, MLA ꯅꯤꯁꯤꯀꯥꯟꯠ ꯁꯥꯄꯝ, MLA KS ꯂꯣꯀꯦꯟ, MLA doctor Y Radheshyam, MLA T Robindro ꯑꯃꯁꯨꯡ MLA L ꯔꯥꯃꯦꯁꯣꯔ ꯁꯔꯨꯛ ꯌꯥꯈꯤ꯫ ꯂꯩꯈꯤꯗ꯭ꯔꯕ ꯗꯤꯄꯛꯀꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯈꯤꯕꯒ ꯂꯣꯏꯅꯅ ꯏꯃꯨꯡ ꯃꯅꯨꯡꯒꯤ ꯑꯋꯥꯕꯗꯁꯨ ꯁꯔꯨꯛ ꯌꯥꯈꯤ꯫ ꯁ꯭ꯄꯤꯀꯔ ꯑꯃꯗꯤ MLAꯁꯤꯡꯅ ꯄꯨꯜꯂꯒ ꯏꯃꯨꯡ ꯃꯅꯨꯡꯗ ꯁꯦꯜꯒꯤ ꯃꯇꯦꯡꯁꯨ ꯄꯤꯈꯤ꯫ ꯏꯃꯨꯡ ꯃꯅꯨꯡꯒꯤ ꯃꯥꯏꯀꯩꯗꯒꯤ ꯁ꯭ꯄꯤꯀꯔꯅ ꯂꯨꯆꯤꯡꯕ MLA ꯀꯥꯡꯕꯨ ꯑꯗꯨꯗ ꯂꯩꯈꯤꯗ꯭ꯔꯕ ꯗꯤꯄꯛꯀꯤ ꯃꯅꯥꯎꯅꯨꯄꯥꯗ ꯂꯩꯉꯥꯛꯀꯤ ꯊꯕꯛ ꯄꯤꯕꯤꯅꯕ ꯄꯨꯛꯅꯤꯡ ꯆꯤꯡꯁꯤꯜꯂꯛꯈꯤ꯫ ꯀꯩꯁꯥꯝꯊꯣꯡ ACꯒꯤ MLA ꯅꯤꯁꯤꯀꯥꯟꯇ ꯁꯥꯄꯝꯅ ꯉꯁꯤ ꯁ꯭ꯄꯤꯀꯔꯅ ꯂꯨꯆꯤꯡꯕ MLA ꯀꯥꯡꯕꯨ ꯑꯃꯅ ꯂꯩꯈꯤꯗ꯭ꯔꯕ ꯗꯤꯄꯛꯀꯤ ꯌꯨꯝꯗ ꯆꯠꯈꯤꯕ ꯈꯣꯡꯆꯠ ꯑꯗꯨꯗ ꯂꯩꯈꯤꯗ꯭ꯔꯕ ꯗꯤꯄꯛ ꯆꯤꯉꯥꯈꯝꯒꯤ ꯃꯐꯝꯗ ꯏꯀꯥꯏ ꯈꯨꯝꯅꯕ ꯎꯠꯄꯒ ꯂꯣꯏꯅꯅ ꯑꯋꯥꯕꯗ ꯁꯔꯨꯛ ꯌꯥꯕ ꯂꯥꯛꯄꯅꯤ ꯍꯥꯏꯗꯨꯅ ꯄꯥꯎꯃꯤꯁꯤꯡꯗ ꯐꯣꯡꯗꯣꯛꯈꯤ꯫ ꯑꯥꯔꯃꯤ ꯃꯦꯟ ꯑꯃꯅ ꯃꯍꯥꯛꯀꯤ ꯄꯨꯟꯁꯤꯗ ꯁꯍꯤꯗ ꯑꯣꯏꯈꯤꯕ ꯑꯁꯤꯃꯛ ꯁ꯭ꯋꯔꯒ ꯐꯪꯕ ꯃꯑꯣꯡꯒ ꯆꯞ ꯃꯥꯟꯅꯩ ꯍꯥꯏꯕ ꯋꯥꯐꯝ MLA ꯅꯤꯁꯤꯀꯥꯟꯇꯅ ꯊꯝꯂꯗꯨꯅ ꯏꯟꯗꯤꯌꯥ ꯑꯃꯁꯨꯡ ꯄꯥꯀꯤꯁꯇꯥꯟ ꯈꯨꯠ ꯊꯣꯛꯅꯕ ꯑꯗꯨꯗ ꯏꯟꯗꯤꯌꯥꯒꯤ ꯃꯥꯏꯀꯩꯗ ꯁꯦꯀ꯭ꯌꯨꯔꯤꯇꯤ ꯄꯔꯁꯣꯅꯦꯜ ꯃꯉꯥ ꯂꯩꯈꯤꯗꯦ, ꯑꯗꯨꯒ ꯄꯥꯀꯤꯁꯇꯥꯟꯒꯤ ꯃꯥꯏꯀꯩꯗ 40 ꯂꯩꯈꯤꯗꯦ ꯍꯥꯏꯅ ꯄꯟꯈꯤ꯫ ꯁꯍꯤꯗ ꯗꯤꯄꯛꯅ ꯂꯩꯈꯤꯗꯕꯒꯤ ꯄꯥꯎ TV ꯌꯦꯡꯕꯗ ꯈꯪꯈꯤ꯫ ꯃꯍꯥꯛ ꯌꯥꯝꯅ ꯅꯨꯡꯉꯥꯏꯈꯤꯗꯦ ꯍꯥꯏꯕ ꯋꯥꯐꯝꯁꯨ MLA ꯅꯤꯁꯤꯀꯥꯟꯇꯅ ꯄꯜꯂꯗꯨꯅ ꯂꯩꯈꯤꯗ꯭ꯔꯕ ꯑꯁꯤ ꯃꯅꯤꯄꯨꯔ ꯃꯆꯥ ꯃꯩꯇꯩ ꯑꯣꯏꯔꯝꯕꯒꯤ ꯌꯥꯝꯅ ꯆꯥꯎꯊꯣꯛꯆꯩꯁꯨ ꯍꯥꯏꯈꯤ꯫ ꯁ꯭ꯇꯦꯠ ꯒꯣꯚꯔꯟꯃꯦꯟꯠꯀꯤ ꯃꯥꯏꯀꯩꯗꯒꯤ ꯗꯤꯄꯛꯀꯤ ꯏꯃꯨꯡ ꯃꯅꯨꯡꯗ ꯒꯣꯚꯔꯟꯃꯦꯟꯠꯀꯤ ꯊꯕꯛ ꯐꯪꯍꯟꯅꯕ ꯍꯣꯠꯅꯕꯗ ꯃꯇꯦꯡ ꯄꯥꯡꯒꯅꯤ꯫ ꯑꯊꯧꯕ ꯗꯤꯄꯛ ꯄꯣꯛꯈꯤꯕ ꯑꯄꯣꯛꯄ ꯄꯣꯛꯄꯤꯕꯨꯁꯨ MLAꯅ ꯊꯥꯒꯠꯄ ꯐꯣꯡꯗꯣꯛꯈꯤ꯫ ꯑꯃꯔꯣꯝꯗ, ꯁꯦꯕꯥ ꯚꯥꯔꯇꯤ ꯃꯅꯤꯄꯨꯔ ꯑꯦꯟ ꯔꯥꯁꯇ꯭ꯔꯤꯌꯥ ꯁ꯭ꯋꯌꯝ ꯁꯦꯕꯛ ꯁꯪꯘ ꯃꯅꯤꯄꯨꯔ ꯄ꯭ꯔꯥꯟꯠ ꯀꯥꯡꯕꯨ ꯑꯃꯁꯨ ꯉꯁꯤ ꯂꯩꯈꯤꯗ꯭ꯔꯕ ꯗꯤꯄꯛꯀꯤ ꯌꯨꯝꯗ ꯆꯠꯇꯨꯅ ꯏꯀꯥꯏ ꯈꯨꯝꯅꯕ ꯎꯠꯈ꯭ꯔꯦ ꯍꯥꯏꯔꯤ꯫ ꯖꯦꯅꯔꯦꯜ LN ꯁꯤꯡꯅꯁꯨ ꯍꯥꯏꯕꯤꯈ꯭ꯔꯦ, ꯑꯥꯔꯃꯤ ꯑꯃꯒꯤ, ꯑꯥꯔꯃꯤ ꯃꯦꯟ, ꯋꯥꯔꯤꯌꯔ ꯑꯃꯒꯤ ꯀꯩꯅꯣꯗ ꯄꯨꯟꯁꯤꯗ ꯁꯍꯤꯗ ꯑꯣꯏꯕꯁꯦ ꯁ꯭ꯋꯔꯒ ꯄ꯭ꯔꯥꯞ ꯇꯧꯕ ꯆꯞ ꯃꯥꯟꯅꯩ꯫ ꯑꯗꯨꯒ ꯑꯩ ꯁꯨꯝ ꯏꯆꯝ ꯆꯝꯅ ꯑꯩꯒꯤ ꯋꯥꯜ ꯌꯥꯝ ꯀꯟꯅ ꯐꯣꯂꯣ ꯇꯧꯒꯅꯤ꯫ ꯑꯩꯈꯣꯏꯒꯤ ꯏꯟꯗꯤꯌꯥꯒꯤ ꯁꯣꯝ ꯁꯥꯏꯠꯇ ꯃꯤ ꯃꯉꯥ, ꯑꯩꯈꯣꯏꯒꯤ ꯁꯦꯀ꯭ꯌꯨꯔꯤꯇꯤ ꯃꯤ ꯃꯉꯥ, ꯁꯦꯀ꯭ꯌꯨꯔꯤꯇꯤ ꯃꯦꯟ ꯍꯥꯏꯇꯥꯔꯦ, ꯑꯗꯨꯗ ꯑꯩꯈꯣꯏꯒꯤ ꯏꯆꯥ ꯗꯤꯄꯛ ꯁꯨꯝ ꯌꯥꯎꯈ꯭ꯔꯦ, ꯁꯍꯤꯗ ꯑꯣꯏꯈ꯭ꯔꯦ꯫ ꯑꯁꯣꯝꯗꯅ 40꯫ ꯑꯗꯨꯒ ꯂꯥꯟꯕꯨꯗꯤ ꯑꯩꯈꯣꯏ ꯌꯥꯝ ꯐꯖꯅ ꯉꯝꯃꯦ, ꯑꯗꯨꯕꯨ ꯏꯆꯥ ꯂꯩ ꯌꯥꯎꯈꯤꯕꯁꯦ ꯅꯨꯡꯉꯥꯏꯇꯦ꯫ ꯑꯩ ꯇꯤꯚꯤꯗ ꯌꯦꯡꯕꯗ ꯑꯗꯨꯗ ꯑꯗꯨꯝ ꯄꯤ ꯇꯥꯒꯦ ꯇꯧꯋꯤ꯫ ꯑꯗꯣ ꯉꯁꯤ ꯃꯥ ꯂꯩꯈꯤꯗꯕꯁꯦ, ꯐꯥꯔꯁ ꯑꯣꯐ ꯑꯣꯜ, ꯑꯩꯈꯣꯏꯒꯤ ꯃꯅꯤꯄꯨꯔꯒꯤ ꯃꯩꯇꯩ ꯃꯆꯥ ꯑꯃ ꯁꯍꯤꯗ ꯑꯣꯏ ꯍꯥꯏꯕꯁꯦ, it's a matter of pride. ꯑꯗꯨꯒ ꯃꯉꯣꯟꯗ ꯔꯦꯁꯄꯦꯛ ꯄꯤꯗꯃꯛꯇ ꯑꯩꯈꯣꯏ ꯃꯌꯥꯝ ꯂꯣꯏ ꯂꯥꯛꯄꯅꯤ꯫ ꯑꯗꯣ ꯑꯩꯈꯣꯏ ꯃꯥꯒꯤ out of respect for him, ꯑꯩꯈꯣꯏ 2 ꯃꯤꯅꯤꯠ ꯁꯥꯏꯂꯦꯟꯁ ꯑꯩꯈꯣꯏ ꯃꯌꯥꯝ ꯂꯦꯞꯃꯤꯟꯅꯔꯒ ꯑꯃꯨꯛꯇꯪ ꯃꯉꯣꯟꯗ ꯔꯦꯁꯄꯦꯛ ꯄꯤꯕ ꯑꯣꯏꯅ ꯑꯩꯈꯣꯏ ꯃꯤꯅꯤꯠ ꯏꯟꯗꯤꯌꯥ ꯑꯃꯁꯨꯡ ꯄꯥꯀꯤꯁꯇꯥꯟꯒꯤ ꯂꯥꯟꯐꯝꯗ LOCꯗ ꯂꯩꯈꯤꯗꯕ ꯌꯥꯏꯔꯤꯄꯣꯛ ꯌꯥꯝꯕꯦꯝꯗꯒꯤ BSF personal Deepak ꯁꯤꯡ ꯍꯥꯈꯝꯒꯤ ꯃꯌꯨꯝꯗ RPI ꯑꯊꯋꯥꯂꯦ ꯅꯦꯁꯅꯦꯜ ꯁꯦꯀ꯭ꯔꯦꯇꯔꯤꯁꯨ ꯑꯣꯏꯔꯤꯕ ꯁ꯭ꯇꯦꯠ ꯄ꯭ꯔꯦꯁꯤꯗꯦꯟꯠ ꯃꯍꯦꯁꯣꯔ ꯊꯧꯅꯥꯎꯖꯝ ꯑꯃꯁꯨꯡ ꯄꯥꯔꯇꯤ ꯑꯁꯤꯒꯤ ꯃꯦꯝꯕꯔꯁꯤꯡꯅ ꯍꯛꯊꯦꯡꯅꯅ ꯆꯠꯇꯨꯅ ꯏꯃꯨꯡ ꯃꯅꯨꯡꯒꯤ ꯑꯋꯥꯕꯗ ꯁꯔꯨꯛ ꯌꯥꯈ꯭ꯔꯦ꯫ ꯈꯣꯡꯆꯠ ꯑꯗꯨꯗ ꯉꯁꯤ ꯅꯧꯅ ꯈꯟꯈ꯭ꯔꯕ RPI ꯑꯊꯋꯥꯂꯦ ꯃꯅꯤꯄꯨꯔ ꯁ꯭ꯇꯦꯠ ꯌꯨꯊ ꯀꯃꯤꯇꯤꯒꯤ ꯄ꯭ꯔꯦꯁꯤꯗꯦꯟꯠ ꯑꯣꯏꯅ ꯍꯥꯞꯈ꯭ꯔꯕ ꯑꯣꯏꯅꯥꯝ ꯁꯤꯇꯜ ꯌꯥꯎꯅ ꯑꯇꯩ ꯀꯃꯤꯇꯤꯒꯤ ꯊꯧꯄꯨꯕꯁꯤꯡꯁꯨ ꯁꯔꯨꯛ ꯌꯥꯈꯤ꯫ ꯃꯅꯤꯄꯨꯔꯗ ꯊꯣꯛꯂꯤꯕ ꯏꯔꯥꯡꯁꯤꯡ ꯑꯁꯤꯕꯨ ꯂꯥꯛꯁꯤꯟꯕꯗ ꯑꯆꯧꯕ ꯊꯧꯗꯥꯡ ꯂꯧꯔꯤꯕ ꯚꯤꯂꯦꯖ ꯗꯤꯐꯦꯟꯁ ꯐꯣꯔꯁ, VDFꯅ ꯃꯊꯧ ꯇꯧꯕ ꯂꯦꯞꯈ꯭ꯔꯕꯗꯤ ꯃꯈꯜ ꯃꯈꯥ ꯀꯌꯥꯒꯤ ꯑꯀꯟꯕ ꯈꯣꯡꯖꯪꯁꯤꯡ ꯆꯪꯁꯤꯟꯒꯅꯤ ꯍꯥꯏꯅ ꯅꯣꯡꯄꯣꯛ ꯁꯦꯛꯃꯥꯏ ꯑꯄꯨꯟꯕ ꯃꯩꯔꯥ ꯄꯥꯏꯕꯤ ꯂꯨꯞ ꯑꯝꯄꯥꯜꯒꯤ ꯂꯨꯆꯤꯡꯕꯤ ꯁꯤꯅꯥꯝ ꯁ꯭ꯋꯔꯅꯂꯇꯥꯅ ꯃꯅꯤꯄꯨꯔꯒꯤ ꯒꯣꯚꯔꯅꯔ ꯑꯃꯗꯤ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯋꯥꯐꯝ ꯑꯁꯤꯡ ꯑꯁꯤ ꯊꯧꯕꯥꯜ ꯗꯤꯁꯇ꯭ꯔꯤꯛꯀꯤ ꯅꯣꯡꯄꯣꯛ ꯁꯦꯛꯃꯥꯏ 116 ꯇꯧꯕꯨꯜꯒꯤ ꯏꯃꯥ ꯏꯕꯦꯟꯁꯤꯡꯅ ꯆꯠꯊꯈꯤꯕ ꯋꯥꯀꯠ ꯈꯣꯡꯖꯪ ꯑꯃꯗ S ꯁ꯭ꯋꯔꯅꯂꯇꯥꯅ ꯐꯣꯡꯗꯣꯛꯈꯤꯕꯅꯤ꯫ ꯃꯍꯥꯛꯅ ꯍꯥꯏ, ꯅꯣꯡꯄꯣꯛ ꯁꯦꯛꯃꯥꯏ 116 ꯇꯧꯕꯨꯜ ꯑꯁꯤꯒꯤ ꯑꯀꯣꯏꯕ ꯈꯨꯜꯁꯤꯡꯒꯤ ꯈꯨꯜ B ꯐꯥꯏꯅꯣꯝ, ꯎꯁꯥꯜꯄꯣꯛꯄꯤ, ꯐꯧꯑꯣꯏꯕꯤ, ꯅꯣꯡꯄꯣꯛ ꯐꯌꯥꯡ, S Kanan, ꯅꯣꯡꯃꯥꯏꯖꯤꯡ, ꯇꯝꯄꯥꯛ, ꯍꯩꯅꯧꯄꯣꯛꯄꯤ, ꯍꯥꯎꯈꯣꯡ, ꯃꯌꯥꯏ ꯆꯤꯡꯁꯥꯡꯅꯆꯤꯡꯕꯁꯤꯡ ꯑꯁꯤꯅ ꯀꯣꯏꯁꯤꯜꯂꯒ ꯂꯩꯕꯅꯤ꯫ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯈꯨꯜ ꯑꯁꯤꯗ ꯑꯋꯥꯕ ꯀꯌꯥ ꯊꯦꯡꯅꯔꯤꯕꯅꯤ꯫ ꯑꯗꯨꯕꯨ ꯃꯐꯝ ꯑꯁꯤꯗ VDF personal 20 ꯔꯣꯝ ꯑꯃꯗꯤ ꯃꯅꯤꯄꯨꯔ ꯄꯨꯂꯤꯁ ꯃꯉꯥꯔꯣꯝꯗ ꯃꯐꯝ ꯑꯁꯤꯗ ꯃꯊꯧ ꯇꯧꯕ ꯉꯥꯛꯄꯤ ꯁꯦꯟꯕꯤꯕꯒꯤ ꯇꯪꯗꯨ ꯂꯩꯇꯥꯅ ꯂꯩꯕ ꯉꯝꯕꯅꯤ꯫ ꯑꯗꯨꯕꯨ ꯌꯥꯝꯅ ꯂꯥꯏꯕꯛ ꯊꯤꯕꯗꯤ ꯍꯧꯈꯤꯕ ꯅꯣꯡꯃ ꯅꯤꯅꯤ ꯑꯁꯤꯗ VDFꯁꯤꯡꯒꯤ ꯊꯥꯒꯤ ꯇꯣꯂꯣꯞ ꯍꯦꯟꯒꯠꯇ꯭ꯔꯒꯗꯤ ꯃꯊꯧ ꯇꯧꯕ ꯂꯦꯞꯂꯒꯅꯤ ꯍꯥꯏꯅ ꯂꯝꯗꯝ ꯑꯁꯤꯗ ꯐꯣꯡꯕ ꯄꯥꯎꯆꯦꯁꯤꯡ ꯑꯃꯗꯤ ꯏꯂꯦꯛꯇ꯭ꯔꯣꯅꯤꯛ ꯃꯤꯗꯤꯌꯥꯁꯤꯡꯗ ꯊꯦꯡꯅꯕ ꯑꯁꯤ ꯃꯤꯌꯥꯝꯗ ꯆꯥꯎꯅ ꯃꯤꯄꯥꯏꯕ ꯐꯥꯎꯍꯜꯂꯦ꯫ ꯀꯔꯤꯒꯨꯝꯕ VDFꯁꯤꯡꯅ ꯃꯊꯧ ꯇꯧꯗ꯭ꯔꯕꯗꯤ ꯈꯨꯟꯖꯥꯁꯤꯡ ꯑꯁꯤ ꯀꯔꯤ ꯐꯤꯕꯝ ꯑꯣꯏꯒꯅꯤ ꯍꯥꯏꯕ ꯈꯪꯕ ꯉꯝꯗꯦ꯫ ꯃꯔꯝ ꯑꯁꯤꯅ VDFꯅ ꯇꯥꯜꯂꯤꯕ ꯗꯥꯕꯤ ꯑꯁꯤ ꯃꯅꯤꯄꯨꯔꯒꯤ ꯒꯣꯚꯔꯅꯔ ꯑꯃꯗꯤ ꯃꯔꯤ ꯂꯩꯅꯕꯁꯤꯡꯅ ꯄꯤꯕꯤꯗꯨꯅ ꯃꯈꯣꯏꯕꯨ ꯃꯊꯧ ꯇꯧꯍꯟꯕꯤꯌꯨ꯫ ꯀꯔꯤꯒꯨꯝꯕꯗ VDFꯁꯤꯡꯅ ꯃꯊꯧ ꯇꯧꯕ ꯂꯦꯞꯈ꯭ꯔꯒꯗꯤ ꯃꯈꯜ ꯃꯈꯥ ꯀꯌꯥꯒꯤ ꯑꯀꯟꯕ ꯈꯣꯡꯖꯪꯁꯤꯡ ꯆꯪꯁꯤꯜꯂꯛꯀꯅꯤ ꯍꯥꯏꯕ ꯋꯥꯐꯝꯁꯤꯡ ꯐꯣꯡꯗꯣꯔꯛꯈꯤ꯫ ꯂꯥꯛꯂꯤꯕ ꯃꯦ 18, ꯀꯥꯂꯦꯟꯒꯤ 20ꯅꯤ ꯄꯥꯟꯕ ꯑꯌꯨꯛꯀꯤ ꯄꯨꯡ 11 ꯇꯥꯕ ꯃꯇꯝꯗ ꯁꯅꯥ ꯀꯣꯅꯨꯡꯗ ꯏꯅꯥꯠ ꯂꯥꯏꯅꯤꯡꯒꯤ ꯑꯣꯏꯕ ꯑꯄꯨꯟꯕ ꯃꯤꯐꯝ ꯑꯃ ꯄꯥꯡꯊꯣꯛꯂꯒꯅꯤ꯫ ꯍꯥꯏꯔꯤꯕ ꯃꯤꯐꯝ ꯑꯁꯤꯗ ꯃꯤꯇꯩ ꯏꯅꯥꯠ ꯂꯥꯏꯅꯤꯡꯒꯤ ꯑꯣꯏꯅ ꯃꯇꯝ ꯁꯥꯡꯅ ꯀꯠꯊꯣꯛꯇꯨꯅ ꯂꯥꯛꯂꯤꯕ ꯂꯨꯞ ꯅꯠꯇ꯭ꯔꯒ ꯂꯅꯥꯏ ꯃꯤꯑꯣꯏ ꯑꯈꯪ ꯑꯍꯩꯁꯤꯡꯅ ꯃꯇꯝ ꯆꯥꯅ ꯂꯥꯛꯇꯨꯅ ꯃꯤꯇꯩ ꯏꯅꯥꯠ ꯂꯥꯏꯅꯤꯡꯒꯤ ꯃꯤꯐꯝ ꯑꯁꯤꯗ ꯁꯔꯨꯛ ꯌꯥꯕꯤꯌꯨ ꯑꯃꯗꯤ ꯅꯩꯅꯕꯤꯌꯨ꯫ ꯀꯅꯥꯒꯨꯝꯕ ꯃꯤꯐꯝ ꯌꯥꯎꯕꯤꯍꯧꯗꯕ ꯂꯨꯞ ꯅꯠꯇ꯭ꯔꯒ ꯂꯅꯥꯏ ꯃꯤꯑꯣꯏ ꯑꯃꯠꯇꯒꯤ ꯏꯅꯥꯠ ꯂꯥꯏꯅꯤꯡꯒꯤ ꯑꯣꯏꯕ ꯋꯥꯐꯝ ꯃꯈꯥ ꯇꯥꯅ ꯂꯧꯖꯔꯣꯏ ꯑꯃꯗꯤ ꯃꯔꯩ ꯃꯔꯥ ꯇꯧꯕꯤꯔꯛꯄꯁꯨ ꯌꯥꯔꯣꯏ ꯍꯥꯏꯅ ꯑꯔꯥꯝꯕꯥꯏ ꯇꯦꯡꯒꯣꯜꯒꯤ ꯃꯥꯏꯀꯩꯗꯒꯤ ꯆꯦꯔꯣꯜ ꯑꯃꯗ ꯈꯪꯍꯜꯂꯛꯂꯤ꯫ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, UFOꯒꯤ ꯐꯥꯎꯟꯗꯔ R.K. ꯃꯅꯤ ꯁꯅꯥꯠꯀꯤ ꯃꯄꯣꯛ ꯅꯨꯃꯤꯠꯀ ꯃꯔꯤ ꯂꯩꯅꯅ ꯑꯩꯈꯣꯏ ꯄꯨꯟꯅ ꯍꯤꯡꯃꯤꯟꯅꯁꯤ ꯍꯥꯏꯕ ꯍꯤꯔꯝꯗ UFOꯅ ꯁꯤꯟꯗꯨꯅ ꯑꯍꯥꯟꯕ ꯑꯣꯏꯅ Observation of World Non-Butcher Day ꯊꯧꯔꯝ ꯑꯃ ꯉꯁꯤ ꯉꯁꯤ ꯏꯝꯐꯥꯜ ꯏꯁꯀꯤ ꯆꯤꯡꯅꯨꯡꯀꯣꯛꯇ ꯂꯩꯕ UFOꯒꯤ ꯑꯣꯜ ꯃꯅꯤꯄꯨꯔ ꯕꯇꯥꯂꯤꯌꯟ ꯖꯦꯅꯔꯦꯜ ꯍꯦꯗꯀ꯭ꯋꯥꯔꯇꯔꯁꯇ ꯄꯥꯡꯊꯣꯛꯈ꯭ꯔꯦ꯫ ꯊꯧꯔꯝ ꯑꯗꯨꯗ ꯑꯣꯔꯒꯅꯥꯏꯖꯦꯁꯟ ꯑꯁꯤꯒꯤ ꯄ꯭ꯔꯦꯁꯤꯗꯦꯟꯠ RK ꯁꯅꯥꯄꯔꯤꯍꯜ, ꯁꯦꯀ꯭ꯔꯦꯇꯔꯤ ꯖꯦꯅꯔꯦꯜ ꯌꯨꯝꯂꯦꯝꯕꯝ ꯃꯩꯔꯥꯕ ꯑꯉꯣꯝ, ꯐꯥꯏꯅꯥꯟꯁ ꯁꯦꯀ꯭ꯔꯦꯇꯔꯤ L ꯇꯥꯏꯔꯦꯟ, ꯄꯕ꯭ꯂꯤꯁꯤꯇꯤ ꯁꯦꯀ꯭ꯔꯦꯇꯔꯤ ꯇꯣꯡꯕ꯭ꯔꯝ ꯋꯥꯡꯂꯦꯟ, ꯏꯟꯁꯇ꯭ꯔꯛꯇꯔꯁꯤꯡ, ꯕꯇꯥꯂꯤꯌꯟ ꯀꯃꯥꯟꯗꯔꯁꯤꯡ ꯑꯃꯗꯤ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗꯒꯤ ꯂꯥꯛꯄ UFOꯒꯤ ꯃꯦꯝꯕꯔꯁꯤꯡꯅ ꯁꯔꯨꯛ ꯌꯥꯗꯨꯅ ꯄꯥꯡꯊꯣꯛꯈꯤ꯫ ꯊꯧꯔꯝꯒ ꯃꯔꯤ ꯂꯩꯅꯅ UFOꯒꯤ ꯁꯦꯀ꯭ꯔꯦꯇꯔꯤ ꯖꯦꯅꯔꯦꯜ ꯌꯨꯝꯂꯦꯝꯕꯝ ꯃꯩꯔꯥꯕ ꯑꯉꯣꯝꯅ ꯐꯣꯡꯗꯣꯛꯈꯤꯕꯗ, UFOꯒꯤ ꯐꯥꯎꯟꯗꯔꯁꯨ ꯑꯣꯏꯔꯤꯕ ꯂꯨꯆꯤꯡ ꯄꯨꯔꯦꯜꯅ ꯅꯣꯡꯃ ꯈꯛꯇ ꯑꯣꯏꯔꯕꯁꯨ ꯃꯥꯂꯦꯝꯒꯤ ꯃꯐꯝ ꯀꯌꯥꯗ ꯁꯥ ꯍꯥꯠꯇꯕ ꯅꯨꯃꯤꯠ ꯄꯥꯂꯟ ꯇꯧꯅꯅꯕ UNꯗ ꯄ꯭ꯔꯣꯄꯣꯁ ꯇꯧꯕ ꯄꯥꯝꯖꯔꯝꯕ ꯑꯗꯨꯒꯤ ꯃꯈꯥ UFOꯅ ꯃꯅꯤꯄꯨꯔ ꯈꯛꯇ ꯅꯠꯇꯅ ꯃꯥꯂꯦꯝꯒꯤ ꯃꯐꯝ ꯀꯌꯥꯗ ꯂꯨꯆꯤꯡ ꯄꯨꯔꯦꯜ ꯑꯁꯤꯒꯤ ꯃꯄꯣꯛ ꯅꯨꯃꯤꯠ ꯃꯦꯒꯤ ꯇꯥꯡ 14 ꯈꯨꯗꯤꯡꯒꯤ ꯁꯥ ꯍꯥꯠꯇꯕ ꯄꯥꯂꯟ ꯇꯧꯕ ꯌꯥꯎꯅ ꯌꯥꯅꯅꯕ UNꯒꯤ ꯖꯦꯅꯔꯦꯜ ꯁꯦꯀ꯭ꯔꯦꯇꯔꯤꯗ ꯆꯦꯔꯣꯜ ꯊꯥꯕꯤꯅꯕ ꯍꯥꯏꯗꯨꯅ UFOꯅ ꯏꯁ ꯇꯤꯃꯣꯔꯒꯤ ꯄ꯭ꯔꯦꯁꯤꯗꯦꯟꯠ ꯖꯣꯔꯖ ꯔꯥꯃꯣ ꯍꯣꯔꯇꯥꯒꯤ ꯈꯨꯠꯊꯥꯡꯗ ꯄꯤꯁꯤꯟꯈꯤ꯫ ꯃꯗꯨꯒꯤ ꯃꯇꯨꯡ ꯀꯨꯝꯖꯥ 2024ꯒꯤ ꯁꯦꯞꯇꯦꯝꯕꯔ 23ꯗ ꯏꯁ ꯇꯤꯃꯣꯔꯒꯤ ꯄ꯭ꯔꯦꯁꯤꯗꯦꯟꯠꯅ UNꯒꯤ ꯖꯦꯅꯔꯦꯜ ꯁꯦꯀ꯭ꯔꯦꯇꯔꯤꯗ ꯄꯤꯁꯤꯟꯈ꯭ꯔꯦ ꯍꯥꯏꯕꯒꯤ ꯔꯤꯁꯤꯞ ꯀꯣꯄꯤ ꯑꯃ UFOꯒꯤ ꯃꯥꯏꯀꯩꯗ ꯊꯥꯔꯛꯈꯤ꯫ ꯂꯨꯆꯤꯡ ꯄꯨꯔꯦꯜ RK ꯃꯅꯤꯁꯅꯥꯅ ꯄꯥꯝꯖꯔꯝꯕ ꯅꯣꯡꯃ ꯈꯛꯇ ꯑꯣꯏꯔꯕꯁꯨ ꯁꯥ ꯍꯥꯠꯇꯕ ꯍꯥꯏꯕꯁꯤꯅ ꯃꯥꯂꯦꯝꯗ ꯃꯤꯂꯤꯌꯟ ꯑꯣꯐ ꯑꯦꯅꯤꯃꯦꯜ ꯀꯟꯕ ꯉꯝꯅꯅꯕ ꯂꯝꯕꯤ ꯑꯃ ꯑꯣꯏꯔꯤꯕꯅꯤ꯫ ꯃꯔꯝ ꯑꯗꯨꯅ UFOꯒꯤ ꯐꯥꯎꯟꯗꯔꯁꯨ ꯑꯣꯏꯔꯤꯕ ꯂꯨꯆꯤꯡ ꯄꯨꯔꯦꯜ RK ꯃꯅꯤꯁꯅꯥꯒꯤ ꯃꯄꯣꯛ ꯅꯨꯃꯤꯠꯀ ꯃꯔꯤ ꯂꯩꯅꯅ ꯁꯥ ꯍꯥꯠꯇꯕ ꯅꯨꯃꯤꯠ ꯄꯥꯂꯟ ꯑꯁꯤ ꯄꯥꯡꯊꯣꯛꯈꯤꯕꯅꯤ ꯍꯥꯏꯈꯤ꯫ ꯖꯤꯕꯁꯤꯡꯕꯨ ꯅꯨꯡꯁꯤꯕꯒꯤ ꯋꯥꯈꯜꯂꯣꯟꯗ ꯄꯣꯛꯂꯀꯥꯟꯗ ꯅꯣꯡꯃꯈꯛꯇꯪ ꯑꯣꯏꯔꯁꯨ ꯑꯩꯈꯣꯏꯒꯤ ꯖꯤꯕ ꯍꯥꯠꯇꯕ ꯅꯨꯃꯤꯠ ꯑꯁꯦ ꯄ꯭ꯔꯤꯊꯤꯕꯤꯅ ꯑꯩꯈꯣꯏꯒꯤ ꯑꯣꯕꯖꯥꯔꯕꯦꯁꯟ ꯑꯣꯏꯅ ꯇꯧꯅꯕ꯫ ꯃꯔꯝꯗꯤ ꯅꯣꯡꯃꯈꯛꯇꯪ ꯑꯩꯈꯣꯏꯒꯤ ꯖꯤꯕ ꯍꯥꯠꯇꯕ ꯃꯇꯝꯗ ꯃꯤꯂꯤꯌꯟꯁ ꯑꯣꯐ ꯑꯦꯅꯤꯃꯦꯜ ꯂꯤꯚꯤꯡ ꯕꯤꯡꯁꯦ ꯃꯁꯤ ꯄ꯭ꯔꯤꯊꯤꯕꯤꯗ ꯀꯟꯕ ꯉꯝꯒꯅꯤ ꯍꯥꯏꯕꯒꯤ ꯑꯣꯖꯥꯒꯤ ꯐꯖꯕ ꯋꯥꯈꯜꯂꯣꯟꯗꯨꯒꯤ ꯃꯈꯥꯗ ꯅꯣꯡꯃꯈꯛꯇꯪ ꯑꯣꯏꯔꯁꯨ ꯑꯩꯈꯣꯏꯒꯤ 14 ꯃꯦ ꯍꯥꯏꯕꯁꯤꯡꯁꯦ, 14 ꯃꯦꯗ ꯑꯩꯈꯣꯏꯅ ꯑꯣꯖꯥꯒꯤ ꯃꯄꯣꯛ ꯀꯨꯝꯑꯣꯟꯁꯩꯁꯤꯗ ꯑꯩꯈꯣꯏꯒꯤ ꯁꯤꯒꯨꯝꯕ ꯅꯟ ꯕꯁꯇꯔꯁ ꯗꯦꯁꯦ ꯇꯧꯕꯤꯌꯨ ꯍꯥꯏꯗꯨꯅ ꯑꯩꯈꯣꯏ UNꯒꯤ ꯁꯦꯀ꯭ꯔꯦꯇꯔꯤ ꯖꯦꯅꯔꯦꯜꯗ ꯄ꯭ꯔꯣꯄꯣꯁ ꯇꯧꯕꯅꯤ꯫ ꯍꯥꯏꯔꯤꯕ ꯄ꯭ꯔꯣꯄꯣꯖꯦꯜ, ꯑꯩꯈꯣꯏꯒꯤ ꯄ꯭ꯔꯣꯄꯣꯖꯦꯜꯁꯦ ꯏꯁ ꯇꯤꯃꯣꯔꯒꯤ ꯄ꯭ꯔꯁꯤꯗꯦꯟ ꯗꯥꯛꯇꯔ ꯖꯣꯔꯖ ꯔꯥꯃꯣꯁꯅ UN secretary ꯖꯦꯅꯔꯦꯜꯗ ꯊꯥꯖꯤꯟꯈ꯭ꯔꯦ꯫ ꯃꯗꯨꯒꯤ ꯔꯤꯁꯤꯞ ꯀꯣꯄꯤ ꯑꯃ ꯑꯣꯏꯅ, ꯍꯥꯏꯕꯗꯤ ꯃꯥꯅ ꯊꯥꯖꯤꯟꯈ꯭ꯔꯦ ꯍꯥꯏꯕꯒꯤ ꯀꯣꯄꯤ ꯑꯃ ꯑꯣꯏꯅ UFOꯒꯤ ꯁꯦꯀ꯭ꯔꯦꯇꯔꯤ ꯖꯦꯅꯔꯦꯜꯒꯤ ꯈꯨꯠꯊꯥꯡꯗ ꯑꯩꯈꯣꯏꯒꯤ ꯔꯤꯁꯤꯞ ꯑꯣꯏꯅ ꯊꯥꯕꯤꯔꯛꯑꯦ꯫ ꯉꯁꯤ ꯅꯨꯡꯊꯤꯜ ꯄꯨꯡ 3:30 ꯇꯥꯕ ꯃꯇꯝꯗ ꯖꯤꯔꯤꯕꯥꯝꯒꯤ ꯕꯥꯕꯨꯄꯥꯔꯥꯗ ꯂꯩꯕ RK Sanatombi Vidyalaya ꯁ꯭ꯀꯨꯜꯗ District Level Training Program of Teachers on School Safety 2025ꯀꯤ ꯊꯧꯔꯝ ꯑꯃ ꯗꯤꯁꯇ꯭ꯔꯤꯛ ꯄ꯭ꯔꯣꯖꯦꯛ ꯑꯣꯐꯤꯁꯔ, ZEO ꯖꯤꯔꯤꯕꯥꯝꯅ ꯁꯤꯟꯗꯨꯅ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ZEO Jiribam Th ꯑꯃꯨꯔꯥꯁꯤ ꯆꯅꯨ, RK Sanatombi ꯕꯤꯗ꯭ꯌꯥꯂꯌꯥꯒꯤ principal S ꯃꯅꯤꯇꯣꯟ ꯁꯤꯡ, ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯏꯟꯆꯥꯔꯖ Kh ꯏꯟꯗꯤꯀꯨꯃꯥꯔ ꯁꯤꯡ, ꯖꯤꯔꯤꯕꯥꯝ ꯐꯥꯌꯔ ꯁꯔꯚꯤꯁꯀꯤ OC in-charge T ꯑꯣꯀꯦꯟ ꯁꯤꯡ ꯑꯃꯗꯤ ꯏꯟꯗꯤꯌꯟ ꯔꯦꯗ ꯀ꯭ꯔꯣꯁ ꯁꯣꯁꯥꯏꯇꯤ ꯖꯤꯔꯤꯕꯥꯝꯒꯤ ꯑꯣꯅꯔꯦꯕꯜ ꯖꯦꯅꯔꯦꯜ ꯁꯦꯀ꯭ꯔꯦꯇꯔꯤ L ꯖꯥꯃꯤꯅꯤꯀꯥꯟꯇ ꯁꯤꯡꯅ ꯄ꯭ꯔꯦꯁꯤꯗꯤꯌꯝ ꯃꯦꯝꯕꯔꯁꯤꯡ ꯑꯣꯏꯅ ꯗꯥꯏꯁꯇ ꯐꯝꯈꯤ꯫ ꯊꯧꯔꯝꯒ ꯃꯔꯤ ꯂꯩꯅꯅ ZEO Jiribam Th ꯑꯃꯨꯔꯥꯁꯤ ꯆꯅꯨꯅ ꯍꯥꯏꯈꯤꯕꯗ, ꯉꯁꯤ ꯃꯔꯨꯑꯣꯏꯅ ꯖꯤꯔꯤꯕꯥꯝꯗ ꯂꯩꯔꯤꯕ ꯑꯣꯖꯥꯁꯤꯡꯅ ꯀꯔꯤꯒꯨꯝꯕ ꯃꯇꯝꯗ ꯈꯪꯍꯧꯗꯅ ꯈꯨꯗꯣꯡꯊꯤꯕ ꯊꯣꯛꯂꯛꯄꯗ ꯁ꯭ꯀꯨꯜꯗ ꯃꯇꯧ ꯀꯔꯝꯅ ꯐꯥꯔꯁ ꯑꯦꯗ ꯄꯤꯒꯅꯤ ꯑꯃꯗꯤ ꯃꯩꯍꯧ ꯂꯥꯡꯄꯣꯛ ꯇꯧꯔꯛꯄꯗ ꯃꯇꯧ ꯀꯔꯝꯅ ꯀꯟꯒꯗꯒꯦ ꯍꯥꯏꯕꯒꯤ ꯃꯇꯥꯡꯗ ꯗꯦꯃꯣꯟꯁꯇ꯭ꯔꯦꯁꯟ ꯎꯠꯇꯨꯅ ꯑꯃꯗꯤ ꯑꯣꯖꯥꯁꯤꯡꯗ ꯈꯪꯅꯅꯕ ꯇꯧꯖꯕ ꯊꯧꯔꯝꯅꯤ ꯍꯥꯏꯈꯤ꯫ ꯂꯣꯏꯅꯅ ꯑꯣꯖꯥꯁꯤꯡꯅ ꯁꯔꯨꯛ ꯌꯥꯕꯤꯕꯒꯤꯗꯃꯛꯇꯁꯨ ꯊꯥꯒꯠꯄ ꯐꯣꯡꯗꯣꯛꯈꯤ꯫ ꯐꯥꯌꯔ ꯁꯔꯚꯤꯁꯀꯤ OC in-charge T ꯑꯣꯀꯦꯟ ꯁꯤꯡꯅ ꯐꯣꯡꯗꯣꯛꯈꯤꯕꯗ, ꯃꯩꯍꯧ ꯂꯥꯡꯄꯣꯛ ꯍꯥꯏꯕꯁꯤ ꯌꯥꯝꯅ ꯈꯨꯗꯣꯡꯊꯤꯕ ꯑꯃꯗꯤ ꯈꯪꯗꯕ ꯌꯥꯗꯕ ꯑꯃꯅꯤ ꯍꯥꯏꯈꯤ꯫ ꯃꯩ ꯈꯤꯇꯪ ꯆꯥꯛꯄꯗꯤ ꯏꯁꯤꯡ ꯈꯨꯖꯣꯞ ꯈꯔꯅ ꯃꯨꯊꯠꯄ ꯉꯝꯃꯤ, ꯑꯗꯨꯕꯨ ꯑꯆꯧꯕ ꯃꯩ ꯆꯥꯛꯄꯗꯤ ꯇꯨꯔꯦꯜꯒꯤ ꯏꯁꯤꯡꯅꯁꯨ ꯀꯟꯕ ꯉꯝꯗꯦ ꯍꯥꯏꯅꯔꯤꯕꯅꯤ ꯍꯥꯏꯕ ꯋꯥꯐꯝ ꯀꯌꯥ ꯐꯣꯡꯗꯣꯛꯈꯤꯕꯒ ꯂꯣꯏꯅꯅ ꯃꯩꯍꯧ ꯂꯥꯡꯄꯣꯛꯇꯒꯤ ꯀꯔꯝꯅ ꯉꯥꯛꯊꯣꯛꯀꯅꯤ ꯍꯥꯏꯕꯒꯤ ꯋꯥꯐꯝꯁꯤꯡꯁꯨ ꯃꯔꯤꯛ ꯆꯨꯝꯅ ꯐꯣꯡꯗꯣꯛꯈꯤ꯫ ꯃꯗꯨꯒꯤ ꯇꯨꯡꯗ ꯏꯟꯗꯤꯌꯟ ꯔꯦꯗ ꯀ꯭ꯔꯣꯁ ꯁꯣꯁꯥꯏꯇꯤ ꯖꯤꯔꯤꯕꯥꯝꯒꯤ ꯚꯣꯂꯨꯟꯇꯤꯌꯔꯁꯤꯡꯅ ꯃꯇꯧ ꯀꯔꯝꯅ ꯐꯥꯔꯁ ꯑꯦꯗ ꯄꯤꯒꯅꯤ ꯑꯃꯗꯤ ꯂꯤꯟ ꯆꯤꯛꯄꯗ ꯀꯔꯝꯅ ꯇꯧꯒꯅꯤ ꯍꯥꯏꯕꯒꯤ ꯃꯇꯥꯡꯗꯁꯨ ꯗꯦꯃꯣꯟꯁꯇ꯭ꯔꯦꯁꯟ ꯎꯠꯇꯨꯅ ꯇ꯭ꯔꯦꯅꯤꯡ ꯄꯤꯈꯤ꯫ ꯑꯗꯨꯒ ꯐꯥꯌꯔ ꯁꯔꯚꯤꯁꯀꯤ ꯁ꯭ꯇꯥꯐꯁꯤꯡꯅ ꯃꯇꯧ ꯀꯔꯝꯅ ꯃꯩꯍꯧ ꯂꯥꯡꯄꯣꯛ ꯇꯧꯔꯛꯄꯗ ꯑꯃꯗꯤ ꯒ꯭ꯌꯥꯁ ꯃꯩ ꯍꯧꯔꯛꯄꯗ ꯀꯔꯝꯅ ꯉꯥꯛꯊꯣꯛꯀꯅꯤ ꯍꯥꯏꯕꯒꯤ ꯃꯇꯥꯡꯗꯁꯨ ꯃꯤꯌꯥꯝꯗ ꯎꯠꯇꯨꯅ ꯇꯥꯛꯈꯤ꯫ ꯒꯨꯝꯕ ꯑꯁꯤꯒꯨꯝꯕ ꯏꯁꯨ ꯃꯌꯥꯝ ꯑꯃ ꯊꯦꯡꯅꯔꯦ꯫ ꯑꯗꯨꯕꯨ ꯉꯁꯤꯒꯤ ꯊꯧꯔꯝꯁꯤꯗꯗꯤ ꯃꯗꯨꯒꯨꯝꯕꯗꯨꯗ ꯌꯥꯝ ꯀꯨꯞꯅ ꯅꯩꯅꯗ꯭ꯔꯒꯁꯨ, ꯑꯩꯈꯣꯏꯒꯤ ꯐꯥꯔꯁ ꯑꯦꯗꯀꯨꯝꯕ, ꯀꯔꯤꯒꯨꯝꯕꯗ ꯃꯩꯍꯧ ꯂꯥꯡꯄꯣꯛ ꯊꯣꯛꯂꯕ ꯑꯃꯁꯨꯡ ꯃꯦꯗꯤꯀꯦꯜ ꯏꯃꯔꯖꯦꯟꯁꯤ ꯊꯣꯛꯂꯛꯄ ꯃꯇꯝꯗ ꯑꯣꯖꯥꯁꯤꯡꯁꯤꯅ ꯀꯔꯝꯕ ꯃꯑꯣꯡꯗ ꯔꯤꯑꯦꯛ ꯇꯧꯒꯗꯒꯦ, ꯀꯔꯝꯕ ꯃꯑꯣꯡꯗ ꯊꯋꯥꯏ ꯀꯟꯅꯕꯒꯤ ꯑꯦꯛꯁꯟ ꯂꯧꯈꯠꯄꯤꯒꯗꯒꯦ ꯍꯥꯏꯕꯁꯤꯒꯤ ꯃꯇꯥꯡꯗ ꯑꯩꯈꯣꯏꯅ ꯃꯥꯡꯗ ꯂꯦꯡꯁꯤꯟꯕꯤꯔꯤꯕ ꯔꯤꯁꯣꯔꯁ ꯄꯔꯁꯟ ꯑꯅꯤ, ꯃꯔꯨꯑꯣꯏꯅ ꯑꯩꯈꯣꯏꯒꯤ ꯐꯥꯌꯔ ꯗꯤꯄꯥꯔꯠꯃꯦꯟꯠꯀꯤ ꯑꯣ.ꯁꯤ. ꯁꯥꯍꯦꯕ ꯑꯃꯁꯨꯡ ꯃꯥꯒꯤ ꯇꯤꯝ ꯑꯃꯁꯨꯡ ꯏꯟꯗꯤꯌꯟ ꯔꯦꯗ ꯀ꯭ꯔꯣꯁ ꯁꯣꯁꯥꯏꯇꯤ ꯖꯤꯔꯤꯕꯥꯝ ꯌꯨꯅꯤꯠꯀꯤ ꯇꯤꯝꯅ ꯉꯁꯤ ꯃꯔꯤꯛ ꯆꯨꯝꯕ ꯃꯑꯣꯡꯗ ꯉꯁꯤ ꯇꯦꯟꯇꯛꯅ ꯗꯦꯃꯣꯟꯁꯇ꯭ꯔꯦꯁꯟꯒ ꯂꯣꯏꯅꯅ ꯊꯝꯕꯤꯒꯅꯤ꯫ ꯍꯥꯏꯔꯤꯕ ꯊꯧꯔꯝꯁꯤꯗ ꯑꯣꯖꯥꯁꯤꯡꯅ ꯋꯥꯔꯕꯁꯨ ꯋꯥꯅ, ꯄ꯭ꯔꯥꯏꯚꯦꯠ ꯁ꯭ꯀꯨꯜꯒꯤ ꯑꯣꯖꯥꯁꯤꯡ, ꯉꯁꯤ ꯑꯥꯔ.ꯀꯦ. ꯁꯅꯥꯇꯣꯝꯕꯤꯒꯤ ꯕꯤꯗ꯭ꯌꯥꯂꯌꯥꯒꯤ ꯑꯣꯖꯥꯁꯤꯡꯗꯤ ꯑꯥꯐꯇꯔ ꯁ꯭ꯀꯨꯜ ꯀ꯭ꯂꯥꯁ ꯂꯧꯔꯕ ꯃꯇꯨꯡꯗ ꯄ꯭ꯔꯣꯒ꯭ꯔꯥꯝ ꯑꯁꯤ ꯌꯥꯎꯕꯤꯕꯅꯤꯅ, ꯑꯩꯈꯣꯏꯅ ꯄ꯭ꯔꯣꯒ꯭ꯔꯥꯝꯁꯦ ꯇꯦꯟꯇꯛꯅ ꯊꯝꯖꯒꯦ꯫ ꯑꯣꯖꯥꯁꯤꯡꯅ ꯊꯋꯥꯏ ꯍꯛꯆꯥꯡ ꯌꯥꯎꯅ ꯄꯨꯛꯅꯤꯡ ꯆꯪꯅ ꯍꯥꯏꯔꯤꯕ ꯑꯦꯋꯥꯔꯅꯦꯁ ꯄ꯭ꯔꯣꯒ꯭ꯔꯥꯝ ꯑꯁꯤꯒꯤ ꯀꯥꯟꯅꯕꯁꯤ ꯂꯧꯕꯤꯌꯨ ꯑꯃꯁꯨꯡ ꯃꯈꯥ ꯇꯥꯅ ꯃꯁꯤꯒꯨꯝꯕ ꯑꯦꯋꯥꯔꯅꯦꯁꯁꯦ ꯏꯆꯥ ꯏꯁꯨꯁꯤꯡꯗ ꯁ꯭ꯀꯨꯜ ꯂꯦꯚꯦꯜꯗ ꯑꯃꯨꯛ ꯁꯟꯗꯣꯛꯄꯤꯅꯕ ꯑꯄꯤꯜꯁꯦ ꯊꯝꯖꯒꯦ꯫ ꯁꯅꯥꯇꯣꯝꯕꯤ ꯕꯤꯗ꯭ꯌꯥꯂꯌ ꯁ꯭ꯀꯨꯜꯒꯤ ꯑꯦꯛꯁꯇꯤꯡꯒꯨꯏꯁꯔ ꯀꯌꯥ ꯂꯩ? ꯑꯦꯛꯁꯇꯤꯡꯒꯨꯏꯁꯔ 30 ꯂꯩ꯫ ꯀꯗꯥꯏꯗ ꯂꯩ? ꯒꯣꯗꯥꯎꯟꯗ ꯂꯩ ꯍꯥꯏꯔꯗꯤ ꯃꯗꯨ ꯀꯥꯟꯅꯐꯝ ꯈꯪꯉꯣꯏ꯫ ꯃꯐꯝ ꯆꯥꯅ ꯆꯥꯅ ꯏꯟꯁꯇꯣꯜ ꯇꯧꯒꯅꯤ꯫ ꯏꯟꯁꯇꯣꯜ ꯇꯧꯕ ꯃꯇꯝꯗ ꯑꯩꯈꯣꯏꯅ ꯍꯦꯟꯗꯂꯤꯡ ꯑꯣꯏꯅꯕ ꯀꯌꯥ ꯌꯥꯝꯅ ꯋꯥꯡꯅ ꯊꯦꯠꯀꯗꯒꯦ, ꯀꯔꯝꯕ ꯃꯐꯝꯗ ꯑꯦꯛꯁꯇꯤꯡꯒꯨꯏꯁꯔ ꯊꯝꯒꯗꯒꯦ, ꯑꯦꯅꯤ ꯁꯥꯇ꯭ꯔ ꯑꯃꯅꯁꯨ, ꯑꯣꯖꯥ ꯑꯃꯅꯁꯨ ꯇꯥꯞ ꯄꯥꯏꯔꯒ ꯑꯣꯄꯔꯦꯠ ꯇꯧꯕ ꯌꯥꯅꯕ ꯃꯐꯝꯗ ꯑꯩꯈꯣꯏ ꯏꯟꯁꯇꯣꯜ ꯇꯧꯒꯅꯤ꯫ ꯑꯩꯈꯣꯏꯅ ꯂꯩꯔꯨꯔꯒ ꯁꯤꯖꯤꯟꯅꯐꯝ ꯈꯪꯗꯕ, ꯍꯧꯖꯤꯛ ꯍꯣꯁꯄꯤꯇꯥꯜꯗ ꯆꯠꯁꯤ, ꯍꯣꯁꯄꯤꯇꯥꯜꯗ ꯑꯦꯛꯁꯇꯤꯡꯒꯨꯏꯁꯔ ꯃꯌꯥꯝ ꯑꯃ ꯂꯩꯒꯅꯤ꯫ ꯑꯩꯈꯣꯏꯗꯤ ꯍꯦꯛ ꯄꯣꯛꯄꯗꯒꯤ ꯑꯦꯛꯁꯇꯤꯡꯒꯨꯏꯁꯔꯁꯦ ꯀꯥꯞꯇ꯭ꯔꯤꯑꯕ꯫ ꯍꯣꯁꯄꯤꯇꯥꯜꯗ ꯊꯦꯠꯂꯤꯗꯣ ꯀꯩꯅꯣ ꯈꯪꯗꯕꯤꯗ ꯃꯣꯏ ꯍꯣꯁꯄꯤꯇꯥꯜꯗ ꯃꯩ ꯑꯃ ꯆꯥꯛꯑꯒꯗꯤ ꯑꯩꯈꯣꯏ ꯑꯦꯛꯁꯇꯤꯡꯒꯨꯏꯁꯔꯁꯦ ꯀꯃꯥꯏꯅ ꯀꯥꯞꯀꯅꯤ ꯈꯪꯗꯕꯅꯤꯅ ꯃꯗꯨ ꯑꯩꯈꯣꯏ ꯁꯤꯖꯤꯟꯅꯔꯔꯣꯏꯕ, ꯃꯩꯗꯨ ꯑꯗꯨꯝ ꯆꯥꯛꯈ꯭ꯔꯅꯦꯕ꯫ ꯑꯗꯨꯅ ꯊꯤꯑꯣꯔꯤꯗꯤ ꯈꯪꯕ, ꯄ꯭ꯔꯦꯛꯇꯤꯀꯦꯜꯗꯤ ꯈꯪꯗꯕ꯫ ꯄ꯭ꯔꯦꯛꯇꯤꯀꯦꯜꯗ ꯐꯥꯌꯔ ꯑꯦꯛꯁꯇꯤꯡꯒꯨꯏꯁꯔꯁꯦ ꯀꯩꯅꯣ, ꯃꯁꯤꯗ ꯌꯥꯎꯔꯤꯕ ꯄꯣꯠꯁꯤ ꯀꯩꯅꯣ, ꯀꯃꯥꯏꯅ ꯑꯣꯄꯔꯦꯠ ꯇꯧꯒꯅꯤ, ꯀꯃꯥꯏꯅ ꯁꯤꯖꯤꯟꯅꯒꯅꯤ, ꯍꯣꯔꯦꯟ ꯗꯦꯃꯣꯗꯁꯨ ꯍꯥꯏꯖꯒꯦ, ꯇꯥꯛꯆꯒꯦ꯫ ꯍꯧꯖꯤꯛꯁꯨ ꯈꯤꯇꯪ ꯍꯥꯏꯖꯒꯦ꯫ ꯑꯗꯨꯅ ꯁꯦꯡꯅ ꯃꯩꯍꯧ ꯂꯥꯡꯄꯣꯛ ꯊꯣꯛꯄ ꯃꯇꯝꯗ ꯏꯍꯥꯟ ꯍꯥꯟꯕꯗ ꯐꯥꯌꯔ ꯁꯔꯚꯤꯁꯇ ꯄꯥꯎ ꯄꯤꯅꯕ ꯍꯣꯠꯅꯕꯤꯌꯨ꯫ ꯖꯁꯇꯤꯁ ꯚꯨꯁꯟ ꯔꯥꯝꯀ꯭ꯔꯤꯁꯅ ꯒꯕꯥꯏꯕꯨ ꯉꯁꯤ ꯑꯣꯐꯤꯁꯤꯌꯦꯜ ꯑꯣꯏꯅ ꯏꯟꯗꯤꯌꯥꯒꯤ ꯆꯤꯐ ꯖꯁꯇꯤꯁ ꯑꯣꯏꯅ ꯋꯥꯁꯛ ꯂꯧꯈ꯭ꯔꯦ꯫ ꯃꯍꯥꯛꯅ ꯖꯁꯇꯤꯁ ꯁꯟꯖꯤꯕ ꯈꯟꯅꯥꯒꯤ ꯃꯇꯨꯡꯗ ꯊꯕꯛ ꯄꯨꯕ ꯍꯧꯈ꯭ꯔꯦ꯫ ꯖꯁꯇꯤꯁ ꯚꯨꯁꯟ ꯔꯥꯝꯀ꯭ꯔꯤꯁꯅ ꯒꯚꯥꯏꯅ ꯆꯤꯐ ꯖꯁꯇꯤꯁ ꯑꯣꯏꯕ ꯏꯟꯗꯤꯌꯥꯒꯤ 52ꯁꯨꯕ ꯆꯤꯐ ꯖꯁꯇꯤꯁ ꯑꯣꯏꯔꯦ꯫ ꯏꯟꯗꯤꯌꯥꯒꯤ ꯄ꯭ꯔꯦꯁꯤꯗꯦꯟꯠ ꯗ꯭ꯔꯧꯄꯗꯤ ꯃꯨꯔꯃꯨꯅ ꯉꯁꯤ ꯃꯍꯥꯛꯄꯨ ꯔꯥꯁꯇ꯭ꯔꯄꯇꯤ ꯚꯕꯟꯗ ꯑꯔꯣꯟꯕ ꯉꯥꯛꯄ ꯑꯃꯗꯤ ꯊꯕꯛ ꯄꯨꯕ ꯍꯧꯅꯅꯕ ꯋꯥꯁꯛ ꯂꯧꯈꯤ꯫ ꯖꯁꯇꯤꯁ ꯒꯚꯥꯏꯅ ꯆꯤꯐ ꯖꯁꯇꯤꯁ ꯑꯣꯏꯅ ꯂꯥꯛꯂꯤꯕ ꯅꯕꯦꯝꯕꯔ 23 ꯐꯥꯎꯕ ꯊꯕꯛ ꯄꯨꯔꯝꯒꯅꯤ꯫ ꯋꯥꯁꯛ ꯂꯧꯕꯒꯤ ꯊꯧꯔꯝ ꯑꯗꯨꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯌꯨꯅꯤꯌꯟ ꯃꯤꯅꯤꯁꯇꯔ ꯑꯃꯤꯠ ꯁꯥꯍ, ꯔꯥꯖꯅꯥꯊ ꯁꯤꯡ, JP Nadda, S Jaishankar, Piyush Goyal, Arjun Ram Meghwal, Lok Sabha speaker Om Birla, vice president BP Dhankhar, ꯍꯥꯟꯅꯒꯤ ꯆꯤꯐ ꯖꯁꯇꯤꯁ ꯑꯣꯐ ꯏꯟꯗꯤꯌꯥ ꯁꯟꯖꯤꯕ ꯈꯟꯅꯥ, ꯍꯥꯟꯅꯒꯤ ꯄ꯭ꯔꯦꯁꯤꯗꯦꯟꯠ ꯔꯥꯝꯅꯥꯊ ꯀꯣꯕꯤꯟꯗꯅꯆꯤꯡꯕ ꯃꯤꯑꯣꯏ ꯀꯌꯥꯅ ꯁꯔꯨꯛ ꯌꯥꯈꯤ꯫ ꯃꯁꯤꯒꯤ ꯃꯊꯛꯇ ꯁꯨꯄ꯭ꯔꯤꯝ ꯀꯣꯔꯠꯀꯤ ꯖꯖ ꯖꯁꯇꯤꯁ ꯁꯨꯔ꯭ꯌꯀꯥꯟꯠ, AG ꯃꯥꯁꯤ, PS Narasimha, PV ꯅꯥꯒꯔꯊꯅꯥ, ꯕꯦꯂꯥ ꯇ꯭ꯔꯤꯕꯦꯗꯤꯅꯆꯤꯡꯕꯁꯤꯡꯁꯨ ꯁꯔꯨꯛ ꯌꯥꯈꯤ꯫ ꯏꯟꯗꯤꯌꯥꯒꯤ 52ꯔꯛꯁꯨꯕ ꯑꯣꯏꯅ ꯆꯤꯐ ꯖꯁꯇꯤꯁ ꯑꯣꯏꯔꯛꯂꯕ ꯖꯁꯇꯤꯁ ꯒꯚꯥꯏ ꯑꯅꯤꯁꯨꯕ ꯑꯋꯥꯡꯕ ꯄꯣꯁꯠ ꯑꯁꯤ ꯄꯥꯏꯔꯛꯄꯗ ꯑꯅꯤꯁꯨꯕ ꯁꯤꯗ꯭ꯌꯨꯜ ꯀꯥꯁ ꯀꯥꯡꯂꯨꯞꯀꯤ ꯃꯤꯁꯛ ꯑꯣꯏꯕ ꯉꯝꯂꯦ꯫ ꯃꯁꯤꯒ ꯂꯣꯏꯅꯅ ꯂꯩꯕꯥꯛ ꯑꯁꯤꯒꯤ ꯑꯣꯏꯅꯁꯨ ꯑꯍꯥꯟꯕ ꯕꯨꯙꯤꯖꯝ ꯂꯥꯏꯅꯤꯡ ꯆꯠꯄ ꯖꯁꯇꯤꯁ ꯑꯃ ꯑꯣꯏꯕ ꯑꯃ ꯉꯝꯈ꯭ꯔꯦ꯫ मैं भूषण रामकृष्ण गवई, जो भारत के उच्चतम न्यायालय का मुख्य न्यायमूर्ति नियुक्त हुआ हूँ, जो भारत के उच्चतम न्यायालय का मुख्य न्यायमूर्ति नियुक्त हुआ हूँ, सत्यनिष्ठा से प्रतिज्ञा करता हूँ सत्यनिष्ठा से प्रतिज्ञा करता हूँ कि मैं विधि द्वारा स्थापित भारत के संविधान के प्रति कि मैं विधि द्वारा स्थापित भारत के संविधान के प्रति सच्ची श्रद्धा और निष्ठा रखूंगा। सच्ची श्रद्धा और निष्ठा रखूंगा। मैं भारत की प्रभुता और अखंडता अक्षुण्ण रखूंगा। मैं भारत की प्रभुता और अखंडता अक्षुण्ण रखूंगा। तथा मैं सम्यक प्रकार से और श्रद्धापूर्वक तथा अपनी पूरी योग्यता, ज्ञान और विवेक से तथा मैं सम्यक प्रकार से और श्रद्धापूर्वक तथा अपनी पूरी योग्यता, ज्ञान और विवेक से अपने पद के कर्तव्यों का अपने पद के कर्तव्यों का भय या पक्षपात, अनुराग या द्वेष के बिना पालन करूंगा। भय या पक्षपात, अनुराग या द्वेष के बिना पालन करूंगा। तथा मैं संविधान और विधियों की मर्यादा बनाए रखूंगा। तथा मैं संविधान और विधियों की मर्यादा बनाए रखूंगा। ꯂꯣꯏꯁꯤꯜꯂꯛꯄꯗ ꯃꯔꯨꯑꯣꯏꯕ ꯄꯥꯎ ꯑꯃꯨꯛ꯫ ꯄꯣꯂꯤꯇꯤꯀꯦꯜꯒꯤ ꯑꯣꯏꯕ ꯇꯪ ꯇꯥꯕ ꯐꯤꯕꯝ ꯑꯃ ꯄꯨꯔꯛꯅꯕ ꯀꯨꯀꯤ-ꯖꯣ ꯀꯥꯎꯟꯁꯤꯜꯒꯤ ꯒꯣꯚꯔꯅꯤꯡ ꯀꯥꯎꯟꯁꯤꯜꯅ ꯂꯥꯛꯂꯤꯕ ꯃꯦ 16ꯇ ꯒꯨꯋꯥꯍꯥꯇꯤꯗ ꯀꯨꯀꯤ-ꯖꯣ MLAꯁꯤꯡ ꯑꯃꯗꯤ ꯁꯁꯄꯦꯟꯁꯟ ꯑꯣꯐ ꯑꯣꯄꯔꯦꯁꯟꯗ ꯂꯩꯔꯤꯕ ꯀꯨꯀꯤ ꯂꯥꯜꯍꯧꯂꯨꯞꯁꯤꯡꯒ ꯎꯅꯅꯕ ꯋꯥꯔꯦꯞ ꯂꯧꯈ꯭ꯔꯦ꯫ ꯀꯨꯀꯤ-ꯖꯣ ꯀꯥꯎꯟꯁꯤꯜꯅ ꯁꯣꯗ ꯂꯩꯕ ꯀꯨꯀꯤ ꯂꯥꯜꯍꯧꯂꯨꯞꯁꯤꯡꯒ ꯋꯥꯔꯤ ꯁꯥꯅꯅꯕ ꯁꯤꯜꯂꯤꯕ ꯑꯁꯤꯗ ꯅꯥꯀꯜ ꯑꯃꯔꯣꯝꯗ ꯀꯨꯀꯤ MLAꯁꯤꯡꯅꯁꯨ ꯀꯨꯀꯤ CSOꯁꯤꯡꯒ ꯊꯥ ꯑꯁꯤꯒꯤ ꯇꯥꯡ 19ꯗ ꯋꯥꯔꯤ ꯁꯥꯅꯗꯨꯅ ꯃꯤꯌꯥꯝꯒꯤ ꯂꯩꯉꯥꯛ ꯑꯃ ꯁꯦꯝꯕꯒꯤ ꯃꯇꯥꯡꯗ ꯋꯥꯔꯤ ꯁꯥꯅꯅꯕ ꯁꯦꯝ ꯁꯥꯈ꯭ꯔꯦ꯫ ꯊꯥ ꯑꯁꯤꯒꯤ 20ꯗꯒꯤ 24 ꯐꯥꯎꯕ ꯄꯥꯡꯊꯣꯛꯀꯗꯧꯔꯤꯕ ꯃꯉꯥꯁꯨꯕ ꯁꯤꯔꯨꯏ ꯂꯤꯂꯤ ꯐꯦꯁꯇꯤꯚꯦꯜꯗ ꯃꯩꯇꯩꯁꯤꯡꯅ ꯀꯨꯀꯤꯒꯤ ꯂꯝ ꯐꯥꯎꯔꯒ ꯌꯥꯎꯗꯅꯕ ꯀꯨꯀꯤ-ꯖꯣ ꯚꯤꯂꯦꯖ ꯚꯣꯂꯨꯟꯇꯤꯌꯔ ꯏꯁꯇꯔꯟ ꯖꯣꯟꯅ ꯃꯩꯇꯩꯁꯤꯡꯗ ꯋꯥꯔꯅꯤꯡ ꯇꯧꯔꯛꯈ꯭ꯔꯦ꯫ ꯂꯝꯗꯝ ꯑꯁꯤꯗ ꯊꯣꯛꯂꯤꯕ ꯏꯔꯥꯡ ꯑꯁꯤꯒꯤ ꯃꯅꯨꯡꯗ ꯀꯨꯝꯖꯥ 2023 ꯑꯃꯗꯤ 24ꯗ ꯊꯣꯛꯈꯤꯕ ꯇꯣꯉꯥꯟ ꯇꯣꯉꯥꯟꯕ ꯃꯤꯍꯥꯠꯀꯤ ꯊꯧꯗꯣꯛꯇ ꯆꯦꯟꯅꯕꯅꯤ ꯍꯥꯏꯕ ꯂꯥꯜꯍꯧꯂꯨꯞ ꯑꯍꯨꯝꯒꯤ ꯃꯤꯑꯣꯏ ꯑꯍꯨꯝ NIAꯅ ꯐꯥꯔꯦ꯫ ꯑꯃꯗꯤ ꯔꯤꯝꯁꯀꯤ ꯅꯔꯁꯤꯡ ꯀꯣꯂꯦꯖꯗ BSc ꯅꯔꯁꯤꯡ ꯇꯝꯂꯤꯕꯤ ꯃꯦꯘꯥꯂꯌꯥꯗꯒꯤ ꯃꯍꯩꯔꯣꯏ ꯅꯨꯄꯤꯃꯆꯥ ꯑꯃ ꯀꯣꯂꯦꯖ ꯑꯁꯤꯒꯤ ꯃꯤ ꯂꯩꯅꯗ꯭ꯔꯕ ꯑꯔꯤꯕ ꯅꯔꯁꯤꯡ ꯍꯣꯁꯇꯦꯜꯗ ꯊꯧꯔꯤ ꯌꯥꯟꯗꯨꯅ ꯁꯤꯔꯝꯂꯦ꯫ ꯍꯧꯖꯤꯛ ꯐꯥꯎꯕꯒꯤ ꯑꯣꯏꯅꯗꯤ ꯑꯥꯏꯁꯀꯣꯝ ꯅ꯭ꯌꯨꯁꯀꯤ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫